ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯀꯃꯦꯟꯇ ꯋꯥꯔꯤ ꯀꯃꯥꯏꯅ ꯊꯥꯔꯛꯀꯅꯤ, ꯀꯔꯥꯏꯗ ꯊꯥꯔꯛꯀꯅꯤꯅ ꯍꯪꯕꯤꯕꯗꯣ ꯗꯦꯁꯀ꯭ꯔꯤꯞꯁꯟꯗ ꯋꯥꯆꯞ ꯅꯝꯕꯔ ꯍꯥꯞꯆꯕꯅꯦ, ꯑꯗꯨꯗ ꯊꯥꯕꯤꯔꯛꯑꯣ꯫ ꯑꯩ ꯋꯥꯔꯤꯁꯦ ꯍꯧꯖꯔꯛꯑꯒꯦ꯫ ꯉꯁꯤꯒꯤ ꯋꯥꯔꯤꯁꯤꯗꯤ ꯑꯩꯈꯣꯏ ꯃꯃꯥꯅꯅꯦꯀꯣ, ꯃꯆꯥꯁꯦ ꯂꯪꯊꯣꯛꯑꯒ ꯍꯥꯏꯇꯥꯔꯦꯅꯦ, ꯃꯥꯒꯤ ꯅꯨꯡꯉꯥꯏꯕ ꯖꯒꯥ ꯌꯦꯡꯈꯤꯕ ꯍꯥꯏꯇꯥꯔꯦ꯫ ꯃꯁꯥꯒ ꯆꯥꯟꯅꯗꯕ ꯑꯍꯜ ꯑꯃꯗ ꯃꯌꯨꯝ ꯄꯥꯟꯕ, ꯑꯗꯩ ꯑꯍꯜꯗꯨ ꯂꯪꯊꯣꯛꯑꯝꯃꯒ ꯑꯃꯨꯛ ꯑꯇꯣꯞꯄ ꯅꯨꯄꯥꯗ ꯑꯃꯨꯛ ꯃꯌꯨꯝ ꯄꯥꯟꯕ ꯍꯥꯏꯇꯥꯔꯦ꯫ ꯁꯤꯅꯤ ꯑꯩ ꯃꯌꯥꯝꯗ ꯈꯤꯇꯪ ꯁꯤꯌꯔ ꯇꯧꯖꯔꯛꯀꯦ꯫ ꯍꯧꯖꯤꯛꯀꯤ ꯅꯨꯄꯤꯁꯦ ꯃꯥꯁꯦ ꯌꯥꯝ ꯑꯉꯥꯡ ꯑꯣꯏꯅ ꯍꯧꯔꯛꯏ, ꯍꯥꯏꯗꯤ ꯌꯥꯝ ꯑꯉꯥꯡ ꯑꯣꯏꯅ ꯏꯔꯥꯡ ꯂꯥꯡꯕ ꯍꯥꯏꯇꯥꯔꯦ꯫ ꯑꯩꯈꯣꯏꯒꯤ ꯅꯨꯄꯥ ꯅꯍꯥꯒꯁꯦ ꯑꯗꯨꯝ ꯂꯛꯅꯕꯗ ꯑꯗꯨꯝ ꯍꯔꯥꯎ ꯍꯔꯥꯎꯅ ꯌꯥꯔꯛꯄꯀꯣ꯫ ꯑꯗꯩ ꯃꯥꯁꯦ ꯅꯨꯄꯥ ꯅꯍꯥ ꯑꯗꯨꯝ ꯈꯔ ꯈꯪꯅꯕ ꯍꯧꯔꯛꯑꯦ꯫ ꯑꯗ ꯈꯪꯅꯕ ꯍꯧꯔꯛꯄꯗꯒꯤ ꯃꯥꯁꯦ 1998ꯇꯀꯣ ꯅꯨꯄꯥ ꯑꯃ ꯊꯦꯡꯅꯩꯌꯦ꯫ 1998ꯇ ꯊꯦꯡꯅꯕ ꯅꯨꯄꯥꯁꯦ ꯃꯥꯅ ꯈꯔ ꯈꯣꯏꯗꯥꯖꯔꯨꯔꯦ ꯍꯥꯏꯕ ꯇꯥꯔꯦ꯫ ꯅꯣꯡꯃ ꯁꯤꯡꯖꯨ ꯆꯥꯐꯝꯗꯀꯣ ꯑꯩꯈꯣꯏ ꯄꯩꯁꯥꯒꯁꯦ ꯖꯣꯝ ꯖꯣꯝ ꯁꯠꯇꯅ, ꯑꯗꯩ ꯋꯥꯍꯩ ꯋꯥꯇꯥꯒꯁꯦ ꯌꯥꯝꯅ ꯄꯩꯁꯥ ꯄꯥꯏꯕꯒꯤ ꯃꯑꯣꯡꯗ ꯉꯥꯛꯇ ꯉꯥꯡꯉꯝꯕ, ꯑꯗꯨꯗꯁꯨ ꯅꯠꯇꯅ ꯃꯌꯥꯝꯅ ꯆꯥꯔꯤꯕ ꯑꯗꯒꯤ ꯈꯣꯠꯂꯤꯕ ꯄꯩꯁꯥꯁꯦ ꯂꯣꯏ ꯄꯤꯔꯝꯕ ꯍꯥꯏꯇꯥꯔꯦ꯫ ꯁꯤꯗꯁꯨ ꯃꯥꯁꯦ ꯃꯃꯤꯠ ꯃꯅꯥ ꯈꯤꯇꯪ ꯊꯛꯀꯠꯂꯝꯅꯤ ꯅꯠꯇ꯭ꯔꯥ? ꯑꯗꯨꯃꯥꯏꯅ ꯃꯥꯁꯦ ꯅꯨꯄꯥꯁꯦ ꯀꯣꯏꯅꯈ꯭ꯔꯦ꯫ ꯀꯣꯏꯅꯔꯒ ꯅꯨꯡꯁꯤꯅꯔꯦ꯫ ꯅꯨꯡꯁꯤꯅꯕꯁꯤꯗꯀꯣ, ꯅꯨꯡꯁꯤꯅꯔꯤ ꯃꯔꯛꯁꯤꯗ ꯑꯩꯈꯣꯏ ꯅꯨꯄꯥꯁꯤꯅ ꯁꯦꯜꯁꯦ ꯑꯗꯨꯝ ꯄꯤꯔꯛꯄ ꯍꯥꯏꯇꯥꯔꯦ꯫ "ꯅꯪꯒꯤ ꯑꯗꯨ ꯂꯩꯌꯨ, ꯑꯗꯥ ꯂꯩꯌꯨꯅ"꯫ ꯑꯗꯩ ꯃꯇꯝꯗꯨꯗ ꯑꯩꯈꯣꯏ ꯁꯥꯔꯤꯒꯁꯦ ꯌꯥꯝ ꯁꯦꯠꯅꯔꯝꯃꯦ ꯍꯥꯏꯕꯀꯣ꯫ "ꯁꯥꯔꯤ ꯂꯩꯌꯨꯁꯦ" ꯀꯥꯏꯅꯒ ꯄꯤ ꯍꯥꯏ꯫ ꯁꯤꯗ ꯃꯥꯁꯨ ꯍꯔꯥꯎꯕꯣꯏ ꯀꯩꯕꯣꯏ ꯑꯩꯈꯣꯏ ꯅꯨꯄꯥꯁꯤꯒꯀꯣ ꯃꯊꯪ ꯎꯅꯕꯁꯤꯗ ꯅꯨꯄꯥꯁꯤꯗ ꯃꯥꯁꯦ ꯆꯦꯜꯂꯦ꯫ ꯑꯗꯨꯒ ꯆꯦꯜꯂꯦ, ꯆꯠꯅꯕꯤꯒꯤ ꯃꯇꯨꯡ ꯏꯟꯅ ꯍꯥꯏꯗꯣꯛꯄ ꯂꯥꯛꯑꯦ꯫ ꯍꯥꯏꯗꯣꯛꯄ ꯂꯥꯛꯑꯦ꯫ ꯂꯥꯛꯄ ꯃꯇꯝꯁꯤꯗ ꯃꯣꯏꯁꯦ ꯄꯥꯎ ꯑꯃ ꯇꯥꯕ ꯍꯥꯏꯇꯥꯔꯦꯅꯦ꯫ ꯑꯩꯈꯣꯏ ꯋꯥ ꯂꯦꯞꯅꯗ꯭ꯔꯤꯉꯩ ꯃꯔꯛꯁꯤꯗ ꯑꯩꯈꯣꯏ ꯅꯨꯄꯥ ꯃꯌꯨꯝꯂꯣꯝꯗꯩ ꯑꯁꯣꯝ ꯅꯥꯀꯟꯗꯩ ꯃꯔꯤ ꯃꯇꯥ ꯂꯩꯕꯁꯤꯡꯁꯤꯅ, "ꯅꯣꯏꯅ ꯆꯦꯜꯂꯤꯕ ꯃꯤꯁꯤ ꯈꯤꯇꯪ ꯃꯨꯟꯅ ꯊꯤꯖꯤꯜꯂꯨ, ꯃꯣꯏꯅ ꯂꯩꯔꯤꯕ ꯂꯝꯁꯤ ꯃꯣꯏꯒꯤ ꯂꯝ ꯅꯠꯇꯦ, ꯑꯩꯈꯣꯏꯒꯤ ꯈꯨꯟꯁꯤꯅ ꯄꯤꯕ ꯂꯝꯅꯤ, ꯃꯣꯏꯒꯤ ꯂꯩꯐꯝ ꯂꯩꯇꯕꯗꯒꯤ ꯂꯩꯍꯟꯈꯤꯕꯅꯤ"꯫ ꯍꯥꯏꯗꯤ ꯆꯤꯡꯈꯣꯡꯗꯨꯗ ꯃꯇꯝꯗꯨꯗꯤ ꯏꯍꯥꯡ ꯍꯥꯡꯉꯤ ꯍꯥꯏꯕꯀꯣ, ꯂꯝꯁꯦ ꯌꯥꯝ ꯆꯥꯎ ꯆꯥꯎꯅ ꯂꯩꯅꯔꯝꯕ ꯍꯥꯏꯇꯥꯔꯦ꯫ ꯑꯗꯨ ꯆꯤꯡꯈꯣꯡꯒ ꯑꯣꯏꯕꯗꯨꯗ ꯂꯩꯍꯟꯈꯤꯕꯅꯤ ꯃꯣꯏ꯫ ꯀꯗꯥꯏꯗꯒꯤ ꯂꯥꯛꯄꯅꯣ ꯃꯣꯏꯁꯦ ꯈꯪꯗꯦ, ꯇꯪꯗꯥꯡꯕꯤ ꯂꯝ ꯂꯩꯇꯦ ꯃꯣꯏꯒꯤ, ꯑꯗꯨꯅ ꯈꯔ ꯊꯤꯖꯤꯜꯂꯣꯅ ꯑꯗꯨꯃꯥꯏꯅ ꯍꯥꯏꯔꯛꯑꯦ꯫ ꯁꯣꯝ ꯅꯥꯀꯟꯗ ꯑꯩꯈꯣꯏꯒꯤ ꯃꯕꯨꯡ ꯃꯧꯄ꯭ꯋꯥꯁꯤꯡꯁꯤꯅ ꯑꯁ ꯃꯟꯊꯥ ꯁꯥꯕꯗꯀꯣ, ꯃꯃꯥ ꯃꯄꯥꯁꯤꯁꯨ ꯃꯟꯊꯥ ꯁꯥꯏ, "ꯀꯩꯅꯣ ꯍꯥꯏꯔꯤꯕ ꯋꯥꯁꯤꯕꯨ ꯈꯣꯠꯂꯤꯁꯤꯕꯣꯅ"꯫ ꯃꯆꯥꯅꯨꯄꯤꯁꯤꯗ ꯍꯥꯏꯔꯦ, "ꯅꯪ ꯃꯇꯝ ꯈꯔꯗꯤ ꯌꯦꯡꯉꯨ, ꯅꯨꯄꯥꯁꯦ ꯌꯥꯝ ꯊꯨꯅ ꯍꯣꯡꯉꯣꯏꯁꯤ, ꯃꯤꯅ ꯁꯨꯃꯥꯏꯅ ꯁꯨꯃꯥꯏꯅ ꯍꯥꯏ"꯫ ꯍꯥꯏꯕ ꯃꯇꯝꯁꯤꯗ ꯃꯆꯥꯅꯨꯄꯤꯁꯤꯅ ꯂꯧꯗꯦꯕ, ꯍꯥꯏꯕꯗꯤ ꯃꯣꯏꯅ ꯍꯥꯏꯔꯤꯗꯣ ꯀꯜꯂꯛꯇꯅ ꯍꯥꯏꯔꯤꯅꯤ, ꯃꯥ ꯁꯦꯜ ꯌꯥꯝ ꯄꯥꯏ, ꯑꯩꯉꯣꯟꯗ ꯃꯥꯅ ꯎꯅꯕ ꯈꯨꯗꯤꯡꯒꯤ ꯁꯦꯜ ꯑꯗꯨꯝ ꯄꯤ, ꯃꯥꯅ ꯑꯩ ꯅꯨꯡꯁꯤꯅ ꯍꯥꯏꯕꯗꯒꯤ ꯃꯥꯅ ꯑꯅꯝ ꯀꯟꯕꯗꯒꯤ ꯍꯥꯏꯕ ꯇꯥꯔꯦ, ꯅꯨꯄꯥꯁꯤꯗ ꯑꯃꯨꯛꯀ ꯆꯦꯟꯁꯤꯟꯈ꯭ꯔꯦ꯫ ꯁꯤꯗꯒꯤꯗꯤ ꯆꯦꯟꯁꯤꯟꯈꯤꯕꯗꯒꯤꯗꯤ ꯑꯩꯈꯣꯏꯒꯤ ꯑꯍꯜ ꯂꯃꯟꯁꯤꯅ ꯁꯥꯎꯔꯦꯀꯣ, ꯃꯄꯥ ꯑꯗꯒꯤ ꯃꯕꯨꯡ ꯃꯧꯄ꯭ꯋꯥꯁꯤꯡꯅ ꯁꯥꯎꯔꯦ꯫ ꯑꯁꯨꯛ ꯌꯥꯝꯅ ꯍꯥꯏꯕ ꯏꯟꯗꯕꯤ ꯅꯨꯄꯤꯁꯤꯕꯨ, ꯍꯥꯏꯗꯤ ꯃꯇꯝꯗꯨꯗꯗꯤ ꯌꯥꯝꯅ ꯑꯍꯜ ꯂꯃꯟꯁꯦ ꯕꯦꯕꯥꯔ ꯊꯝꯅꯔꯝꯃꯤ ꯅꯠꯇ꯭ꯔꯥ? ꯑꯗꯒꯤ ꯑꯍꯜ ꯂꯃꯟꯅꯕꯨ ꯍꯥꯏꯔꯗꯤ ꯏꯟꯅꯔꯝꯃꯦꯕꯀꯣ, ꯏꯁꯥꯅ ꯌꯥꯅꯤꯡꯕ ꯑꯣꯏꯔꯁꯨ ꯌꯥꯅꯤꯡꯗꯕ ꯑꯣꯏꯔꯁꯨ ꯑꯍꯜ ꯂꯃꯟ ꯑꯃꯅ ꯍꯥꯏꯕꯅꯤꯀꯣ ꯍꯥꯏꯅ ꯌꯥꯅꯤꯡꯗ ꯌꯥꯅꯤꯡꯗ ꯑꯍꯜ ꯂꯃꯟꯒꯤ ꯑꯩꯈꯣꯏ ꯌꯥꯊꯪ ꯏꯟꯈꯤꯕ ꯑꯃꯁꯨ ꯀꯌꯥ ꯑꯃꯅꯤ ꯅꯠꯇ꯭ꯔꯥ? ꯁꯨꯃꯥꯏꯅ ꯇꯧꯔꯝꯃꯤ ꯃꯇꯝꯗꯨꯗꯗꯤ꯫ ꯑꯗꯣ ꯃꯥꯗꯤ ꯍꯥꯏꯕ ꯏꯟꯗꯅ ꯆꯠꯈꯤꯕꯁꯦ ꯑꯗꯨꯛꯀꯤ ꯃꯇꯤꯛ ꯁꯥꯎꯔꯦ꯫ ꯁꯥꯎꯕꯗꯒꯤ ꯑꯩꯈꯣꯏꯒꯤ ꯅꯨꯄꯤ ꯃꯌꯨꯝꯗꯒꯤ ꯃꯥꯁꯦ ꯏꯟꯊꯣꯛꯑꯦꯕꯀꯣ꯫ ꯑꯗꯨꯅ ꯃꯥꯁꯦ ꯅꯨꯄꯥ ꯃꯌꯨꯝꯗ ꯂꯨꯍꯣꯡꯉꯦ꯫ ꯂꯨꯍꯣꯡꯉꯒ ꯃꯥꯁꯦ ꯂꯩꯔꯦ꯫ ꯌꯨꯝꯕꯥꯜ ꯂꯝꯕꯤꯗ ꯈꯣꯡꯗꯥꯔꯦ꯫ ꯃꯥꯒꯤ ꯃꯄꯨꯔꯣꯏꯕꯅꯦ, ꯃꯥꯅꯦ, ꯑꯗꯒꯤ ꯃꯅꯦꯝ ꯃꯀꯨꯒ ꯏꯪꯅ ꯆꯤꯛꯅ ꯂꯩ ꯆꯤꯡꯈꯣꯡꯗꯨꯗꯀꯣ꯫ ꯑꯗꯩ ꯏꯪꯈꯣꯜ ꯁꯝꯕꯜꯁꯨ ꯑꯍꯟꯁꯤꯡꯗꯣ ꯏꯪꯈꯣꯜ ꯁꯝꯕꯜꯒ ꯑꯗꯨꯝ ꯀꯣꯏꯗꯅ ꯈꯣꯠꯇꯅ ꯑꯗꯨꯝ ꯁꯨꯔꯒ ꯅꯣꯝꯃꯒ ꯑꯗꯨꯝ ꯅꯨꯡꯉꯥꯏꯅꯕ ꯍꯣꯠꯅꯖꯕ ꯏꯃꯨꯡꯅꯤ꯫ ꯅꯨꯄꯥꯁꯦ ꯌꯨꯝꯗ ꯑꯗꯨꯝꯗꯤ ꯂꯩꯇꯦ꯫ ꯃꯥꯏ ꯅꯨꯄꯥꯁꯦ ꯊꯥ 1 ꯂꯩꯔ ꯂꯥꯛ, ꯊꯥ 2 ꯂꯩꯔꯒ ꯍꯦꯛ ꯂꯥꯛ, ꯁꯨꯃꯥꯏꯅ ꯇꯧꯕ꯫ ꯁꯤꯗ ꯃꯥꯏ ꯅꯨꯄꯤꯁꯤꯅ ꯄꯥꯈꯠꯆꯕꯗꯣꯀꯣ, "ꯅꯪꯅ ꯆꯠꯂꯤ ꯊꯕꯛꯁꯦ ꯀꯔꯤꯅꯣ? ꯀꯩꯗꯧꯕꯩꯅꯣ ꯅꯪꯅ ꯌꯨꯝ ꯊꯥꯗꯣꯛꯑ ꯆꯠꯂꯤꯁꯦꯅ?" ꯃꯥ ꯍꯪꯖꯩ꯫ "ꯑꯩꯒꯤ ꯊꯕꯛꯁꯦ ꯁꯤꯅꯤꯀꯣ, ꯑꯗꯨꯅ ꯑꯩ ꯂꯥꯛꯄ ꯌꯥꯗꯕꯒꯤ ꯈꯣꯠꯄ ꯌꯥꯗꯕꯒꯤꯅꯦꯅ" ꯅꯨꯄꯥꯁꯤꯅ ꯍꯥꯏꯕ ꯍꯥꯏꯇꯥꯔꯦ꯫ ꯑꯗꯩ ꯁꯤ ꯃꯇꯝꯗ ꯃꯥꯁꯦ ꯃꯤꯔꯣꯜꯂꯦ꯫ ꯃꯤꯔꯣꯜ ꯃꯇꯨꯡ, ꯃꯤꯔꯣꯟꯈꯤꯕꯗꯒꯤ ꯃꯥꯏ ꯅꯨꯄꯥꯁꯤꯅ ꯆꯠꯈꯤꯕꯗꯒꯤꯀꯣ, ꯍꯥꯏꯗꯤ ꯑꯉꯥꯡ ꯄꯣꯛꯑꯝꯗꯥꯏ ꯍꯥꯏꯇꯥꯔꯦ, ꯊꯥ ꯁꯨꯖꯜꯂꯛꯄ ꯃꯇꯝꯁꯤꯗꯗꯤ ꯃꯥꯒꯤ ꯅꯨꯄꯥꯁꯦ ꯂꯥꯛꯑꯦ ꯍꯥꯏꯌꯦ꯫ ꯑꯗ ꯂꯩꯔꯦ ꯃꯇꯝ ꯈꯔ, ꯑꯗꯒꯤ ꯃꯆꯥꯅꯨꯄꯤ ꯑꯃ ꯐꯪꯖꯔꯦ꯫ ꯑꯗꯨ ꯃꯆꯥꯅꯨꯄꯤ ꯑꯃ ꯐꯪꯖꯕꯗꯒꯤ ꯃꯣꯏꯁꯦ ꯑꯗꯨꯝ ꯃꯇꯝ ꯈꯔ ꯂꯩꯔꯝꯃꯒ ꯑꯗꯨꯝ ꯆꯠꯈ꯭ꯔꯦ꯫ ꯁꯨꯃꯥꯏꯅ ꯁꯨꯝ ꯇꯧꯕꯁꯤꯅꯀꯣ, ꯑꯉꯥꯡꯁꯤꯅ ꯆꯍꯤ ꯑꯩꯈꯣꯏ 7 ꯁꯨꯔꯛꯄ ꯁ꯭ꯋꯥꯏꯐꯥꯎꯗ ꯑꯗꯨꯝ ꯇꯧꯋꯤ꯫ ꯃꯃꯥꯁꯤꯅ ꯂꯣꯏꯅ ꯍꯣꯠꯅꯩ ꯍꯥꯏꯕ ꯇꯥꯔꯦ꯫ ꯃꯄꯥꯅ ꯑꯃꯨꯛ ꯑꯃꯨꯛ ꯂꯥꯛꯄꯗ ꯄꯨꯔꯛꯑꯝꯕ ꯁꯦꯜꯁꯤꯅ ꯃꯃꯥꯁꯤꯅ ꯄꯥꯏꯔꯒ ꯏꯃꯨꯡ ꯃꯅꯨꯡ ꯂꯣꯏ ꯁꯤꯖꯤꯟꯅꯩ꯫ ꯃꯃꯥꯁꯤꯁꯨ ꯑꯉꯝꯕ ꯑꯩꯈꯣꯏꯒꯤ ꯊꯕꯛ ꯁꯨꯏ ꯍꯥꯏꯇꯥꯔꯦꯀꯣ꯫ ꯑꯩꯈꯣꯏ ꯕꯖꯥꯔꯗꯒ ꯃꯄꯥꯅ ꯄꯤꯔꯝꯕ ꯁꯦꯜꯁꯤꯡꯁꯤꯅ ꯈꯤꯇꯪ ꯄꯨꯊꯣꯛ ꯄꯨꯁꯤꯟ ꯇꯧꯗꯅ, ꯍꯥꯏꯗꯤ ꯃꯆꯥ ꯃꯆꯥꯗꯒꯤ ꯀꯃꯥꯏꯅ ꯅꯨꯡꯉꯥꯏꯔꯛꯀꯗꯒꯦ ꯍꯥꯏꯅ ꯈꯟꯖꯕꯗꯣꯀꯣ, ꯃꯃꯥꯁꯤꯅ ꯁꯨꯃꯥꯏꯅ ꯇꯧꯗꯅ ꯇꯧꯏ꯫ ꯂꯧ ꯎꯏ, ꯑꯩꯈꯣꯏ ꯑꯍꯜ ꯂꯃꯟꯁꯤꯡꯗꯨꯅꯀꯣ ꯃꯅꯥꯛ ꯅꯛꯄ ꯑꯗꯨꯋꯥꯏꯗ ꯂꯧ ꯎꯗꯅ, ꯑꯗꯩ ꯏꯪꯈꯣꯜ ꯀꯣꯏꯗꯅ ꯆꯥꯕ ꯊꯛꯄ ꯐꯥꯎꯗꯤ ꯃꯥꯁꯦ ꯋꯥꯠꯇꯦꯕꯀꯣ꯫ ꯑꯗ ꯁꯤꯒꯤ ꯃꯇꯝꯁꯤꯗ ꯍꯧꯖꯤꯛꯀꯤ ꯃꯆꯥꯅꯨꯄꯤꯁꯦ ꯃꯥꯁꯦ ꯂꯥꯏꯔꯤꯛ ꯌꯥꯝ ꯍꯩꯅꯤꯡꯕ, ꯂꯥꯏꯔꯤꯛ ꯇꯝꯕ ꯃꯇꯝꯁꯤꯗ ꯂꯥꯏꯔꯤꯛ ꯍꯩꯇꯦꯅ ꯑꯣꯖꯥꯅ ꯌꯥꯝ ꯐꯨꯏ ꯍꯥꯏꯌꯦ ꯃꯥꯁꯦ꯫ ꯑꯗ ꯃꯥꯒꯤ ꯂꯥꯏꯔꯤꯛ ꯇꯥꯛꯄꯤꯅꯕ ꯃꯤꯁꯦ ꯀꯅꯥꯝꯇ ꯂꯩꯇꯕ, ꯃꯄꯥ ꯍꯥꯏꯔ ꯂꯩꯇꯦ, ꯃꯃꯥ ꯍꯥꯏꯔ ꯑꯩꯈꯣꯏꯒꯤ ꯀꯩꯊꯦꯜ ꯆꯠꯇꯅꯀꯣ, ꯉꯝꯅ ꯉꯝꯅꯕ ꯍꯣꯠꯅꯕꯅꯤꯅ ꯃꯥꯅ ꯃꯃꯥꯗ, "ꯃꯃꯥ, ꯑꯩ ꯂꯥꯏꯔꯤꯛ ꯇꯥꯛꯄꯤꯌꯣꯅ" ꯍꯥꯏꯕ ꯃꯇꯝ ꯃꯃꯥꯅ ꯇꯥꯛꯄꯤꯗꯦ ꯍꯥꯏꯌꯦꯕ꯫ ꯉꯝꯅꯕ ꯍꯣꯠꯅꯒꯗ꯭ꯔꯥ ꯈꯣꯠꯀꯗ꯭ꯔꯥꯅ ꯏꯟꯊꯤ ꯅꯨꯡꯉꯥꯏꯅ ꯂꯥꯏꯔꯤꯛꯁꯦ ꯇꯥꯛꯑꯣ ꯍꯥꯏꯕꯁꯤꯗ ꯐꯖꯅ ꯌꯥꯕꯤꯔꯛꯇꯕ ꯍꯥꯏꯇꯥꯔꯦꯅꯦ꯫ ꯃꯄꯨ ꯃꯕꯣꯛꯅꯗꯤ ꯀꯔꯤ ꯈꯪꯉꯨꯅꯤ, ꯂꯨꯅꯗꯤ ꯇꯧꯖꯩ ꯍꯥꯏ, ꯃꯄꯨ ꯃꯕꯣꯛꯅ ꯌꯥꯝ ꯂꯨꯅꯗꯤ ꯇꯧꯏ, ꯑꯗꯨꯕꯨ ꯂꯥꯏꯔꯤꯛ ꯇꯥꯛꯄꯗꯤ ꯉꯝꯕ ꯅꯠꯇꯦꯗꯅꯀꯣ꯫ ꯑꯗꯨꯗꯨꯒꯤ ꯃꯥꯁꯦ ꯂꯥꯏꯔꯤꯛꯇ ꯑꯗꯨꯝ ꯈꯔ ꯁꯣꯜꯂꯒ ꯂꯥꯛꯑꯦ ꯍꯥꯏꯌꯦ꯫ ꯑꯗ ꯁꯨꯃꯥꯏꯅ ꯂꯩꯔꯤꯉꯩ ꯃꯇꯝꯁꯤꯗ ꯅꯣꯡꯃꯗꯤ ꯏꯊꯥ ꯊꯥꯖꯗꯅ ꯃꯄꯥꯁꯤꯅꯀꯣ ꯅꯨꯄꯤ ꯑꯃ ꯄꯨꯔꯒ ꯂꯥꯛꯑꯦ ꯃꯌꯨꯝꯁꯤꯗ꯫ ꯅꯨꯃꯤꯗꯥꯡ ꯑꯃ ꯅꯨꯄꯤ ꯑꯃ ꯄꯨꯁꯜꯂꯛꯑꯦ ꯀꯣ, ꯌꯥꯆꯪꯉꯛꯄ ꯃꯇꯝꯁꯤꯗ ꯃꯃꯥꯁꯤꯅ, "ꯀꯩꯅꯣ ꯅꯪꯅ ꯅꯨꯄꯤ ꯑꯃ ꯄꯨꯁꯜꯂꯛꯏꯁꯦ ꯈꯣꯠꯂꯤꯁꯦ? ꯂꯥꯏꯕꯛꯅ ꯇꯝꯃꯝꯕꯅꯤ ꯄꯨꯟꯅ ꯂꯩꯃꯤꯟꯅꯧ", ꯃꯃꯥ, "ꯂꯥꯏꯕꯛꯅ ꯇꯝꯃꯝꯕꯅꯤ ꯄꯨꯟꯅ ꯂꯩꯃꯤꯟꯅꯧ" ꯍꯥꯏꯕ ꯋꯥꯍꯩꯁꯦ ꯇꯥꯕꯗ ꯃꯃꯥꯁꯦ ꯌꯥꯝ ꯁꯥꯎꯔꯦꯕ꯫ "ꯀꯩꯅꯣ ꯅꯪ ꯁꯨꯃꯥꯏꯅ ꯇꯧꯔꯤꯁꯦ ꯈꯣꯠꯂꯤꯁꯦ?" ꯃꯥ ꯅꯨꯄꯤꯁꯤꯗ ꯍꯪꯉꯦ, "ꯅꯪꯅ ꯁꯤꯗ ꯂꯩꯒꯦ ꯂꯥꯛꯏꯁꯦ ꯀꯔꯤꯒꯤꯅꯣ ꯍꯥ? ꯅꯪ ꯑꯩꯈꯣꯏ ꯏꯃꯥ ꯏꯆꯥ ꯂꯩꯔꯦ ꯍꯥꯏꯕꯁꯦ ꯈꯪꯕ꯭ꯔꯥ ꯈꯪꯗꯕ꯭ꯔꯥꯅ?" ꯁꯥꯎꯔꯒ ꯑꯔꯣꯏꯕꯤꯗ ꯉꯥꯡꯉꯦ ꯍꯥꯏꯌꯦꯀꯣ꯫ ꯑꯗꯣ ꯑꯔꯣꯏꯕꯤꯗ ꯉꯥꯡ, ꯃꯥ ꯐꯖꯅꯗꯤ ꯒ꯭ꯌꯥꯟ ꯇꯥꯍꯧꯗꯦ꯫ ꯑꯗꯣ ꯑꯩꯈꯣꯏ ꯃꯃꯥꯅ ꯌꯥꯝꯅ ꯉꯥꯡꯉꯤ ꯅꯨꯄꯤꯗꯨꯗꯅ ꯍꯥꯏ꯫ ꯅꯨꯄꯤꯁꯤꯅ ꯑꯗꯨꯝ ꯆꯠꯈꯤ ꯍꯥꯏ꯫ ꯃꯥꯗꯤ, ꯑꯣ, ꯈꯪꯉꯝꯃꯣꯏꯕꯀꯣ, ꯅꯨꯄꯤ ꯑꯉꯥꯡ ꯂꯩꯔꯦ ꯍꯥꯏꯕꯁꯦ ꯈꯪꯗꯦ, ꯑꯗꯨꯅ ꯑꯩꯗꯤ ꯂꯩꯁꯥꯕꯤꯅꯤ ꯍꯥꯏ ꯂꯥꯛꯄꯅꯤ, ꯑꯩ ꯊꯤꯟꯕꯤꯌꯣ ꯈꯣꯠꯄꯤꯌꯣ ꯍꯥꯏꯔꯒ ꯃꯃꯥꯁꯤꯅ ꯅꯨꯄꯤꯁꯦ ꯑꯗꯨꯝ ꯊꯤꯟꯗꯣꯛꯎꯕ ꯍꯥꯏꯇꯥꯔꯦꯅꯦ꯫ ꯊꯤꯟꯗꯣꯛꯈ꯭ꯔꯦ꯫ ꯁꯤꯒꯤ ꯃꯇꯝꯁꯤꯗꯒꯤ ꯃꯃꯥꯒ ꯃꯄꯥꯒꯁꯦ ꯑꯩꯈꯣꯏ ꯈꯠꯅꯕ ꯍꯧꯔꯛꯑꯦ, ꯁꯥꯎꯅꯕ ꯍꯧꯔꯛꯑꯦꯕ꯫ ꯍꯥꯏꯕꯗꯤ ꯌꯥꯝꯅ ꯅꯨꯡꯉꯥꯏꯇꯕ, ꯅꯨꯄꯥ ꯑꯃꯅ ꯑꯩꯈꯣꯏꯒꯤ ꯅꯨꯄꯤ ꯑꯃ ꯄꯨꯁꯜꯂꯛꯑꯒꯕꯨ ꯀꯃꯥꯏꯅ ꯅꯨꯡꯉꯥꯏꯗꯣꯏꯅꯣꯅꯦ, ꯅꯠꯇ꯭ꯔꯥ? ꯑꯗꯩ ꯃꯃꯥꯁꯤꯁꯨ ꯋꯥꯈꯜꯁꯦ ꯈꯤꯇꯪ ꯆꯦꯟꯖ ꯂꯥꯛꯄ꯫ ꯁꯤ ꯃꯇꯝꯗ ꯃꯄꯥꯁꯦ ꯑꯃꯨꯛ ꯃꯥꯒꯤ ꯃꯊꯧꯅꯦꯅ ꯑꯃꯨꯛ ꯆꯠꯊꯣꯛꯈ꯭ꯔꯦꯗꯅ꯫ ꯑꯗꯩ ꯃꯃꯥꯁꯦ ꯋꯥꯈꯜꯁꯦ ꯅꯨꯡꯉꯥꯏꯇꯕꯗꯒꯤ ꯃꯥꯁꯨ ꯂꯥꯡꯊꯣꯛꯀꯦ, ꯅꯨꯡꯉꯥꯏꯊꯣꯛꯀꯦ ꯍꯥꯏꯅ ꯈꯟꯕꯒꯤ ꯃꯑꯣꯡꯗ ꯃꯃꯥꯁꯦ ꯑꯩꯈꯣꯏ ꯉꯟꯇꯥꯅꯒ ꯆꯠꯈ꯭ꯔꯒ ꯑꯩꯈꯣꯏ ꯀꯦꯔꯝꯗꯕ ꯀꯥꯏꯁꯦ, ꯃꯃꯥꯏ ꯃꯃꯤꯠꯀꯥꯁꯦ ꯀꯦꯕ, ꯑꯗꯒꯤ ꯐꯤꯔꯣꯜꯃꯛꯇ ꯁꯦꯠꯂꯁꯨ ꯇꯔꯨ ꯇꯅꯥꯟꯕ ꯉꯥꯛꯇ ꯁꯦꯠꯂꯒ ꯑꯌꯨꯛꯇꯒꯤꯒ ꯆꯠꯈ꯭ꯔꯒ ꯅꯨꯡꯗꯥꯡ ꯋꯥꯏꯔꯝꯗꯒ ꯍꯦꯛꯇ ꯍꯜꯂꯛꯄ꯫ ꯁꯨꯃꯥꯏꯅ ꯌꯥꯝ ꯇꯧꯔꯦ꯫ ꯃꯆꯥꯒꯤ ꯂꯥꯏꯔꯤꯛ ꯂꯥꯏꯁꯨ ꯇꯝꯕꯗ ꯀꯩꯁꯨ ꯊꯣꯏꯅ ꯌꯦꯡꯁꯤꯜꯂꯛꯇ꯭ꯔꯦ꯫ ꯑꯍꯜ ꯂꯃꯟꯁꯤꯡꯅꯁꯨ ꯍꯥꯏ, ꯑꯗꯣ ꯍꯥꯏꯔꯁꯨ ꯃꯉꯣꯟꯗ ꯌꯥꯝ ꯀꯟꯅ ꯍꯥꯏꯕ ꯉꯝꯗꯕ, ꯍꯥꯏꯗꯤ ꯃꯆꯥꯅꯨꯄꯥꯅ ꯂꯪꯊꯣꯛꯑꯒ ꯊꯅꯝꯃꯦ ꯏꯃꯨꯡꯁꯦ, ꯃꯃꯧ ꯅꯨꯄꯤꯅ ꯂꯣꯏꯅꯃꯛ ꯌꯨꯝ ꯑꯃ ꯑꯣꯏꯅꯕ ꯍꯣꯠꯅꯕꯅꯤꯅ ꯃꯣꯏꯁꯨ ꯌꯥꯝ ꯀꯟꯅ ꯉꯥꯡꯕ ꯉꯝꯗꯕꯀꯣ꯫ ꯑꯗꯒꯤ ꯁꯨꯃꯥꯏꯅ ꯁꯨꯝ ꯂꯩꯔꯛꯑꯦ꯫ ꯂꯩꯔꯛꯄ ꯃꯇꯝꯁꯤ ꯃꯥꯁꯦ ꯑꯩꯈꯣꯏꯒꯤ ꯆꯍꯤ 9 ꯁꯨꯔꯛꯑꯦꯕꯀꯣ, ꯆꯍꯤ 2 ꯍꯥꯏ, ꯆꯍꯤ 7ꯇꯒꯤ ꯆꯍꯤ 9ꯗꯤ ꯆꯍꯤ 2ꯀꯣ꯫ ꯁꯤꯒꯤ ꯃꯇꯝꯁꯤꯗ ꯃꯥꯁꯦ ꯒ꯭ꯌꯥꯟ ꯈꯔ ꯈꯔ ꯇꯥꯔꯛꯑꯦ, ꯃꯕꯣꯛꯀꯤ ꯃꯇꯦꯡ ꯈꯔ ꯈꯔ ꯄꯥꯡ ꯏꯃꯨꯡꯁꯤꯒꯤꯀꯣ꯫ ꯁꯤꯒꯤ ꯃꯇꯝꯁꯤꯗ ꯃꯃꯥꯁꯦ ꯄꯨꯔꯥ ꯋꯥꯈꯜ ꯑꯃꯗ ꯂꯩꯔꯦ꯫ ꯃꯄꯥ ꯅꯣꯡ ꯐꯥꯗꯣꯛ ꯂꯥꯛꯑꯝꯃꯒ ꯃꯆꯥꯁꯤꯒꯤ ꯐꯤꯔꯣꯜ ꯈꯔ ꯂꯩꯔꯝ, ꯄꯩꯁꯥ ꯈꯔ ꯄꯤꯔꯝꯃꯒ ꯁꯨꯛꯍꯟ ꯍꯜꯂꯛꯇ꯭ꯔꯦꯀꯣ꯫ ꯁꯤꯒꯤ ꯃꯇꯝꯁꯤꯗ ꯃꯄꯥꯁꯤ ꯌꯥꯝ ꯀꯨꯏꯅ ꯍꯜꯂꯛꯇꯕ ꯃꯇꯝ ꯑꯃ ꯌꯥꯎꯋꯦ ꯍꯥꯏ, ꯃꯇꯝ ꯈꯔ ꯁꯥꯡꯅ꯫ ꯁꯤꯒꯤ ꯃꯇꯝꯁꯤꯗ ꯃꯃꯥꯁꯤꯀꯣ, ꯃꯥꯒꯤ ꯅꯨꯄꯥꯁꯦ ꯍꯜꯂꯛꯇ꯭ꯔꯦ ꯍꯥꯏꯕꯒꯤ ꯑꯋꯥꯕ ꯀꯩꯁꯨꯝꯇ ꯂꯩꯇꯦꯕ꯫ ꯍꯥꯏꯗꯤ ꯁꯦꯜ ꯅꯨꯡꯁꯨ ꯀꯩꯁꯨ ꯑꯝꯇ ꯋꯥꯠꯇꯦ ꯃꯇꯝꯗꯨꯗꯀꯣ, ꯆꯥꯅ ꯊꯛꯅꯕꯁꯨ ꯀꯩꯁꯨ ꯋꯥꯠꯈꯤꯗꯦ꯫ ꯑꯗꯨꯒ ꯑꯩꯒꯤ ꯃꯃꯥꯁꯦ ꯅꯣꯡꯃꯇ ꯑꯩꯒ ꯇꯨꯃꯤꯟꯅꯗꯦ ꯍꯥꯏꯕꯀꯣ, ꯑꯩꯒ ꯇꯨꯃꯤꯟꯅꯁꯤ ꯁꯨꯛꯌꯥ ꯌꯥꯗꯕ ꯍꯥꯏꯇꯥꯔꯦꯅꯦ꯫ ꯑꯩ ꯕꯣꯕꯣꯛꯀ ꯑꯌꯥꯝꯕ ꯃꯇꯝꯗ ꯇꯨꯃꯤꯟꯅꯔꯛꯑꯦ, ꯏꯃꯥꯅ ꯃꯊꯟꯇ ꯑꯗꯨꯝ ꯇꯨꯝꯃꯒ ꯃꯥꯒꯤ ꯍꯥꯏꯕꯕꯨ ꯃꯥꯒꯤ ꯃꯁꯛ ꯐꯖꯅꯕ, ꯀꯦꯕ, ꯑꯗꯒꯤ ꯃꯥꯒꯤ ꯃꯁꯥ ꯅꯥꯟꯅꯕ ꯍꯣꯠꯅꯕꯀꯣ꯫ ꯑꯗꯨꯅꯤ ꯐꯤꯔꯣꯟ ꯀꯥꯏꯁꯦ ꯃꯕꯣꯛꯁꯤꯅ ꯁꯨꯕ ꯉꯝꯗꯕꯅꯤꯅ ꯃꯕꯣꯛꯁꯦ ꯌꯥꯝ ꯁꯣꯜꯂꯦ ꯍꯥꯏ, ꯃꯄꯨꯁꯨ ꯁꯣꯜꯂꯦ ꯍꯥꯏꯌꯦ꯫ ꯃꯕꯣꯛꯁꯤꯅꯀꯣ, "ꯅꯪ ꯈꯔ ꯈꯔ ꯁꯨꯋꯣ" ꯀꯥꯏꯅꯒ ꯃꯕꯣꯛꯁꯤꯅ ꯄꯨꯈ꯭ꯔꯤꯗꯒ ꯍꯦꯛ ꯁꯪꯍꯜꯂꯒ ꯃꯥꯅ ꯍꯦꯛ ꯍꯩꯕꯣꯏ ꯍꯩꯇꯕꯣꯏ ꯍꯦꯛ ꯁꯨ, ꯆꯍꯤ 9ꯁꯤꯗꯀꯣ ꯁꯨꯔꯒ ꯃꯥꯁꯦ ꯑꯉꯥꯡ ꯑꯣꯏꯅ ꯑꯗꯨꯝ ꯊꯕꯛꯁꯦ ꯇꯧꯔꯛꯏ ꯍꯥꯏ꯫ ꯑꯗꯨꯗꯒꯤꯗꯤ ꯃꯄꯥꯁꯦ ꯍꯜꯂꯛꯑꯦ꯫ ꯃꯄꯥꯁꯦ ꯍꯜꯂꯛꯄꯗꯒꯤ ꯃꯣꯏꯁꯦ ꯁꯤꯒꯤ ꯃꯇꯝꯁꯤꯗ ꯃꯃꯥꯒ ꯃꯄꯥꯁꯦ ꯈꯔ ꯅꯤꯡꯉꯥꯏ ꯁꯪꯗꯥꯅꯕ ꯇꯧꯋꯦ ꯍꯥꯏꯌꯦꯕꯀꯣ꯫ ꯃꯄꯥꯁꯤꯁꯨ ꯈꯔ ꯑꯗꯨꯝ ꯆꯦꯟꯖ ꯂꯥꯛꯄ, "ꯅꯪꯅ ꯀꯣꯏꯆꯠ ꯆꯠꯂꯒ ꯏꯃꯨꯡꯗ ꯂꯩꯇꯦ ꯈꯣꯠꯇꯦ, ꯀꯔꯤ ꯋꯥꯠꯍꯜꯂꯤ?" ꯀꯥꯏ꯫ ꯃꯃꯥꯅꯁꯨ ꯑꯗꯨꯝ, "ꯅꯪꯅ ꯌꯨꯝꯗ ꯁꯨꯛꯍꯟ ꯍꯜꯂꯛꯇ꯭ꯔꯒ ꯑꯩ ꯏꯃꯨꯡꯁꯦ ꯄꯨꯔꯤꯅꯤ ꯈꯣꯠꯂꯤꯅꯤ" ꯍꯥꯏꯅꯕꯗꯒꯤ, ꯈꯠꯅꯕꯗꯒꯤ ꯃꯃꯥꯁꯦ ꯋꯥꯈꯜꯁꯦ ꯍꯣꯡꯈ꯭ꯔꯕ ꯃꯥꯜꯂꯦ ꯍꯥꯏ꯫ ꯃꯃꯥꯅ ꯃꯥꯁꯦ ꯄꯨꯔꯒ ꯃꯄꯥꯝꯗ ꯍꯜꯂꯛꯑꯦ, ꯃꯃꯥꯒꯤ ꯃꯄꯥꯝꯗ ꯃꯕꯣꯛꯍꯣꯏꯗꯀꯣ꯫ ꯑꯗ ꯃꯇꯝꯗꯨꯗ ꯃꯄꯨꯒ ꯃꯕꯣꯛꯀꯁꯦ ꯌꯥꯝ ꯀꯞꯐꯧꯏ ꯍꯥꯏ, ꯑꯗꯨꯛꯀꯤ ꯃꯇꯤꯛ ꯈꯥꯝꯃꯤ ꯍꯥꯏ, "ꯆꯠꯈꯤꯅꯨ, ꯅꯣꯏꯕꯨ ꯆꯠꯈꯤꯅꯨꯅꯦ, ꯑꯗꯨꯃꯥꯏꯅ ꯇꯧꯅꯨꯅꯦꯅ" ꯐꯤꯖꯤꯁꯦ ꯄꯥꯏꯔꯒ ꯌꯥꯟꯖꯩ ꯍꯥꯏꯌꯦꯕꯀꯣ꯫ ꯑꯗꯩ ꯃꯄꯥꯗꯨꯅꯁꯨ ꯈꯤꯇꯪ ꯈꯥꯝꯃꯗꯤ ꯃꯃꯥꯁꯨ ꯂꯩꯊꯒꯗꯕ, ꯃꯄꯥꯗꯨꯅ ꯁꯨꯛꯈꯥꯝ ꯈꯥꯝꯃꯛꯇꯦ ꯍꯥꯏ ꯃꯣꯏꯁꯦ꯫ ꯃꯥꯅ ꯃꯄꯥꯗꯨꯗ ꯌꯥꯝ ꯅꯨꯡꯁꯤꯅ ꯌꯦꯡꯉꯤ ꯍꯥꯏ, "ꯄꯄꯥ ꯅꯪ", ꯍꯥꯏꯗꯤ ꯄꯄꯥꯅꯤꯅ ꯑꯩ ꯄꯄꯥꯗꯣ ꯅꯨꯡꯁꯤ ꯍꯥꯏꯌꯦꯕꯀꯣ꯫ ꯃꯉꯣꯟꯗ ꯅꯣꯡꯇꯁꯨ ꯐꯨꯗꯦ, ꯅꯣꯡꯃꯇꯁꯨ ꯆꯩꯔꯛꯇꯦ꯫ ꯃꯄꯥꯁꯤꯅ ꯅꯣꯡ ꯐꯥꯗꯣꯛ ꯎꯅꯕꯗ ꯑꯆꯥꯄꯣꯠ ꯂꯩꯕꯤꯕ, ꯃꯥꯒꯤ ꯐꯤꯔꯣꯜ ꯂꯩꯕꯤꯔꯛꯄ, ꯁꯤꯈꯛ ꯅꯠꯇꯅ ꯃꯥꯅ ꯃꯄꯥꯗꯣ ꯌꯥꯝ ꯅꯨꯡꯁꯤ ꯍꯥꯏ꯫ ꯑꯗꯨ ꯃꯄꯥꯅꯁꯨ ꯃꯥꯕꯨ ꯈꯥꯝꯃꯛꯈꯤꯗꯦ ꯍꯥꯏ꯫ ꯑꯩꯒꯤ ꯊꯃꯣꯏꯗ ꯈ꯭ꯋꯥꯏꯗꯒꯤ ꯅꯨꯡꯉꯥꯏꯇꯕ ꯃꯩꯆꯥꯛ ꯍꯥꯏꯔꯒꯗꯤ ꯑꯗꯨꯅꯤ ꯍꯥꯏ꯫ ꯃꯄꯨ ꯃꯕꯣꯛꯁꯤꯁꯨ ꯌꯥꯝ ꯀꯞꯐꯧꯏ ꯍꯥꯏꯌꯦꯕꯀꯣ꯫ ꯃꯥꯁꯦ ꯅꯨꯡꯉꯥꯏꯇꯅ ꯃꯃꯥꯒꯤ ꯃꯇꯨꯡ ꯑꯗꯨꯝ ꯏꯟꯅꯔꯛꯏ꯫ ꯃꯄꯥꯝꯗ ꯂꯩꯔꯦ ꯃꯃꯥꯁꯦ꯫ ꯃꯄꯥꯝꯗ ꯂꯩꯕ ꯃꯇꯝꯗꯒꯤꯗꯤ ꯍꯣꯏ, ꯃꯥꯒꯤ ꯃꯥꯝꯃ ꯍꯣꯏ ꯏꯅꯦ ꯍꯣꯏꯅꯀꯣ ꯑꯗꯨꯝ ꯇꯧ ꯇꯥꯕꯅꯤ ꯅꯠꯇ꯭ꯔꯥ? ꯅꯤꯉꯣꯟꯅ ꯃꯄꯥꯝꯗ ꯍꯜꯂꯛꯄ ꯍꯥꯏꯁꯦ ꯀꯅꯥꯅꯁꯨ ꯄꯥꯝꯗꯦꯕꯀꯣ꯫ ꯑꯩ ꯊꯑꯣꯏ ꯋꯥꯑꯣꯏꯅ ꯍꯦꯛ ꯇꯧꯗꯕꯤ ꯏꯃꯨꯡꯁꯤꯗ ꯈꯔ ꯅꯤꯡꯉꯥꯏ ꯁꯪꯗꯥꯅꯕ ꯑꯃꯨꯛ ꯇꯧꯔꯦ꯫ ꯑꯥꯗ ꯑꯗꯨꯝ ꯅꯍꯥꯟꯈꯩ ꯑꯩꯈꯣꯏꯅ ꯂꯨꯍꯣꯡꯕꯗ ꯐꯥꯗꯣꯛꯅꯁꯤ ꯍꯥꯏꯕꯗꯗꯤ ꯌꯥꯗ꯭ꯔꯒ ꯍꯧꯖꯤꯛꯅ ꯃꯌꯨꯝ ꯄꯥꯜꯂꯨꯔꯦ, ꯂꯩꯔꯨꯔꯒ ꯃꯆꯥꯁꯦ ꯌꯥꯎꯔꯒ ꯏꯃꯨꯡꯁꯤꯗ ꯂꯩꯁꯜꯂꯦ꯫ ꯏꯃꯨꯡꯁꯤꯗ ꯌꯦꯠꯅꯕꯅꯤ, ꯕꯩꯔꯤ ꯑꯣꯏꯅꯕꯅꯤ ꯀꯥꯏꯅꯒ ꯈꯠꯅꯕ ꯈꯣꯠꯅꯕ, ꯃꯄꯨ ꯃꯕꯣꯛꯁꯤꯅꯗꯤ ꯑꯩꯈꯣꯏꯒꯤ ꯃꯃꯥꯒꯤ ꯃꯤꯆꯪꯁꯦ ꯆꯪꯕꯤꯕꯀꯣ꯫ "ꯅꯆꯦꯁꯦ, ꯅꯆꯟꯁꯦ, ꯁꯤꯁꯦ ꯃꯥꯅ ꯍꯜꯂꯛꯅꯤꯡꯗꯅ ꯍꯜꯂꯛꯄ ꯅꯠꯇꯦ, ꯅꯣꯏꯁꯨ ꯈꯤꯇꯪ ꯈꯜꯂꯨ ꯈꯣꯠꯂꯨꯅ" ꯍꯥꯏꯅꯕꯗꯒꯤ, "ꯐꯔꯦ, ꯅꯣꯏꯅ ꯂꯩꯌꯨ ꯌꯥꯗ꯭ꯔꯕꯅꯤꯅ ꯇꯣꯈꯥꯏ ꯇꯣꯈꯥꯏ ꯂꯩꯅꯔꯁꯤ, ꯅꯤꯉꯣꯟꯒꯤ ꯁꯔꯨꯛꯅꯤ ꯁꯤꯅꯀꯣ, ꯑꯩꯈꯣꯏ ꯅꯤꯉꯣꯟꯒ ꯂꯩꯔꯒꯦꯅ" ꯃꯄꯨ ꯃꯕꯣꯛꯁꯤꯅꯁꯨ ꯃꯤꯆꯪ ꯆꯪꯕꯤꯔꯛꯑꯦ ꯍꯥꯏꯀꯣ, ꯃꯃꯥ ꯄꯣꯛꯄ ꯃꯄꯨ ꯃꯕꯣꯛꯁꯤꯅꯁꯨ꯫ ꯑꯗꯩ ꯃꯥꯁꯦ ꯃꯄꯨ ꯃꯕꯣꯛꯀꯤ ꯃꯅꯥꯛꯇ ꯂꯩꯔꯦ꯫ ꯁꯤꯒꯤ ꯃꯇꯝꯗꯒꯤ ꯃꯥ ꯈꯔ ꯅꯨꯡꯉꯥꯏ ꯍꯥꯏ꯫ ꯃꯄꯨ ꯃꯕꯣꯛꯁꯦ ꯃꯁꯥ ꯑꯗꯨꯝ ꯅꯍꯥ ꯑꯣꯏꯔꯤ, ꯌꯥꯝ ꯀꯜꯂꯤ, ꯊꯕꯛ ꯏꯪꯈꯥꯡ ꯂꯣꯏ ꯁꯨꯕ ꯉꯝꯃꯦ ꯍꯥꯏꯕꯀꯣ꯫ ꯑꯗꯩ ꯃꯥꯁꯦ ꯊꯕꯛ ꯏꯪꯈꯥꯡꯒ ꯑꯃꯠꯇ ꯌꯥꯎꯗꯦ ꯍꯥꯏꯌꯦꯕ꯫ ꯑꯗꯒꯤ ꯃꯕꯣꯛꯅ ꯃꯥꯒꯤ ꯐꯤꯔꯣꯜ ꯁꯨꯕꯤꯕ, ꯑꯗꯒꯤ ꯆꯥꯛ ꯂꯣꯏꯔꯒ ꯄꯤꯖꯕ꯫ ꯃꯃꯥꯗꯤ ꯃꯥꯒꯤ ꯁꯦꯜ ꯊꯣꯛꯇꯕ ꯌꯥꯗꯕꯅꯤꯅꯀꯣ, ꯃꯥꯒꯤ ꯁꯦꯜ ꯇꯥꯟꯅꯕ ꯈꯣꯠꯅꯕ ꯑꯐꯪ ꯑꯐꯪꯕ ꯊꯕꯛ ꯁꯨꯗꯅ ꯃꯃꯥꯁꯤꯁꯨ ꯇꯧꯏ꯫ ꯑꯗꯨ ꯃꯃꯥꯁꯦ ꯀꯦꯕ ꯂꯥꯡꯕꯗꯗꯤ ꯈꯔ ꯄꯥꯝꯃꯤ, ꯃꯤꯅ ꯉꯥꯡꯕꯗ ꯑꯩꯈꯣꯏ ꯈꯤꯇꯪ ꯃꯋꯥ ꯆꯠꯇꯕ ꯍꯥꯏꯇꯥꯔꯦ꯫ ꯃꯄꯨ ꯃꯕꯣꯛ ꯍꯣꯏꯅꯁꯨ ꯌꯥꯝ ꯀꯟꯅꯗꯤ ꯉꯥꯡꯗ꯭ꯔꯦ ꯃꯃꯥꯁꯤꯒꯤ ꯃꯑꯣꯡꯁꯤꯗꯀꯣ꯫ ꯃꯥ ꯂꯥꯏꯔꯤꯛꯁꯦ ꯁꯤ ꯃꯇꯝꯁꯦ ꯊꯋꯥꯏ ꯌꯥꯎꯅ ꯑꯗꯨꯝ ꯄꯥꯖꯔꯛꯑꯦ ꯍꯥꯏ꯫ ꯂꯥꯏꯔꯤꯛꯀ ꯈꯔ ꯇꯝꯖꯔꯛꯄꯁꯤꯗꯀꯣ, ꯃꯥꯅ "ꯕꯣꯕꯣꯛ, ꯑꯩꯁꯤ ꯈꯪꯗꯦꯅ" ꯍꯥꯏꯕꯁꯦ ꯃꯕꯣꯛꯁꯤꯅꯒ ꯂꯩꯀꯥꯏꯒꯤ ꯂꯥꯏꯔꯤꯛ ꯍꯩꯕꯀꯣ, ꯑꯩ ꯄꯥꯈꯪ ꯃꯆꯥꯁꯤꯡ ꯑꯗꯩ ꯂꯩꯁꯥꯕꯤ ꯃꯆꯥꯁꯤꯡ ꯃꯉꯣꯟꯗꯒꯤꯗꯤ ꯃꯌꯥꯝ ꯍꯟꯕ ꯂꯩꯗꯅꯀꯣ, ꯑꯗ "ꯁꯤꯁꯦ ꯑꯝꯇ ꯇꯥꯛꯄꯤꯌꯨꯅꯦꯍꯦ, ꯏꯁꯨꯁꯦ ꯈꯪꯗꯔꯦ" ꯀꯥꯏ ꯇꯥꯛꯄꯤꯔꯛꯏ ꯍꯥꯏ ꯃꯣꯏꯅꯁꯨ ꯐꯖꯅꯀꯣ꯫ ꯑꯗꯒꯤ ꯇ꯭ꯌꯨꯁꯟꯒ ꯆꯠꯇꯅ ꯈꯣꯠꯇꯅ, ꯑꯗꯩ ꯇꯥꯛꯄꯤꯗꯅꯀꯣ, ꯑꯗꯨꯛꯀꯤ ꯃꯇꯤꯛ ꯅꯨꯡꯉꯥꯏꯅ ꯃꯥꯁꯦ ꯌꯥꯝ ꯅꯨꯡꯉꯥꯏꯅ ꯂꯩꯔꯤ ꯍꯥꯏ꯫ ꯃꯥꯒꯤ ꯁꯤꯒꯤ ꯃꯔꯛꯁꯤꯗ ꯈꯔ ꯅꯨꯡꯉꯥꯏꯇꯕ ꯍꯥꯏꯗꯤ ꯃꯥꯒꯤ ꯃꯥꯝꯃꯒꯤ ꯃꯆꯥ ꯀꯣ, ꯑꯩꯈꯣꯏ ꯃꯥꯝꯃꯒꯤ ꯃꯆꯥꯅꯒ ꯃꯉꯣꯟꯗ ꯈꯤꯇꯪ ꯍꯦꯛ ꯁꯥꯟꯅꯕꯗ ꯈꯠꯅꯕꯗ ꯃꯉꯣꯟꯗ ꯍꯦꯛ ꯇꯥꯏꯁꯟꯕ, ꯑꯗꯩ ꯃꯅꯦ ꯍꯣꯏꯅ ꯃꯥꯁꯦ ꯎꯕ ꯃꯇꯝꯗ ꯃꯥꯅ ꯈꯤꯇꯪ ꯇꯧꯕ ꯊꯕꯛꯇ ꯐꯨꯗꯣꯏꯒ ꯈꯣꯠꯇꯣꯏꯒ ꯃꯈꯨꯠ ꯂꯨꯈꯝꯗꯒ ꯍꯦꯛ ꯕꯥꯛ ꯂꯥꯎ ꯊꯥꯕꯤ, ꯀꯜꯂꯛꯄꯣꯏ ꯈꯝꯕꯟꯕꯣꯏ ꯅꯠꯇ꯭ꯔꯥ? ꯅꯨꯡꯁꯤꯗꯕꯒꯤ ꯃꯅꯥꯒ ꯍꯦꯛ ꯂꯩ꯫ ꯃꯥꯅ ꯈꯤꯇꯪ ꯁꯣꯏꯕꯗ ꯃꯁꯤ ꯑꯉꯥꯡꯁꯤꯃ ꯑꯗꯨꯝ ꯇꯧꯅꯤ ꯇꯧꯏ, ꯁꯛꯇꯥꯁꯤꯒ ꯊꯤꯅ ꯊꯤꯅ ꯉꯥꯡꯕꯁꯦ ꯃꯥ ꯑꯗꯨꯝ ꯇꯥꯔꯛꯏ꯫ ꯃꯥ ꯏꯀꯥꯏ ꯅꯨꯡꯁꯤ ꯌꯥꯅꯩ꯫ ꯑꯗꯨꯅ ꯃꯥ ꯂꯩꯗꯤ ꯂꯩꯅꯤꯡꯗꯦ꯫ ꯃꯥꯒꯤ ꯅꯨꯡꯉꯥꯏꯕ ꯍꯥꯏꯕꯨ ꯁ꯭ꯀꯨꯜꯗ ꯃꯃꯥꯟꯅꯕꯤ ꯃꯌꯥꯝꯒ ꯂꯣꯏꯅꯕ, ꯑꯗꯩ ꯇ꯭ꯌꯨꯁꯟꯗ, ꯇ꯭ꯌꯨꯁꯟ ꯃꯐꯝꯗ ꯃꯥꯕꯨ ꯇꯥꯛꯄꯤꯔꯤꯕꯀꯣ ꯑꯣꯖꯥ ꯀꯣ, ꯃꯥꯏ ꯀꯀꯥ ꯍꯥꯏꯇꯥꯔꯦꯅꯦ, ꯀꯀꯥ ꯑꯃꯗ ꯃꯣꯏ ꯇ꯭ꯌꯨꯁꯟ ꯇꯧꯏ ꯍꯥꯏ꯫ ꯃꯥꯅ ꯐꯥꯒꯤ ꯖꯨꯒꯥꯏ ꯇꯧꯕꯤꯗꯅ ꯃꯣꯏ ꯃꯌꯥꯝ ꯑꯉꯥꯡꯁꯤꯗ ꯃꯃꯥꯟꯅꯕꯤꯁꯤꯡꯒ ꯂꯣꯏꯅꯕꯁꯤꯅ ꯃꯥꯒꯤ ꯌꯥꯝ ꯅꯨꯡꯉꯥꯏ ꯍꯥꯏ꯫ ꯃꯕꯣꯛꯁꯤꯒꯇ ꯂꯩ ꯍꯥꯏ ꯃꯥꯁꯦ꯫ ꯃꯕꯣꯛꯅ ꯆꯠꯂꯤꯉꯩ ꯃꯇꯨꯡ ꯑꯗꯨꯝ ꯏꯟꯅꯩ ꯍꯥꯏꯌꯦꯕꯀꯣ꯫ ꯃꯕꯣꯛꯁꯦ ꯂꯩꯔꯒꯗꯤ ꯃꯥꯒꯤ ꯃꯥꯝꯃꯒꯤ ꯃꯅꯦꯁꯤꯡꯁꯤꯅ ꯃꯉꯣꯟꯗ ꯀꯌꯥ ꯉꯥꯡꯕ ꯉꯝꯗꯕ꯫ ꯁꯨꯃꯥꯏꯅ ꯃꯥꯁꯦ ꯂꯩꯔꯛꯑꯦ꯫ ꯑꯗꯨ ꯂꯩꯔꯛꯄ ꯃꯇꯝꯁꯤꯗ ꯃꯥꯁꯦ ꯑꯩꯈꯣꯏ ꯆꯍꯤ 13ꯃꯨꯛ ꯁꯨꯔꯛꯄ ꯍꯥꯏꯇꯥꯔꯦ, ꯆꯍꯤ 13, 14 ꯁꯨꯔꯛꯄ ꯁ꯭ꯋꯥꯏꯁꯤꯗ ꯑꯩꯈꯣꯏ ꯃꯃꯥꯁꯦ ꯑꯩꯈꯣꯏꯒꯤ ꯑꯍꯜ ꯑꯃꯒ ꯂꯣꯏꯅꯕꯒꯤ ꯃꯑꯣꯡ ꯇꯧꯔꯛꯄ꯫ ꯂꯣꯏꯅꯕꯒꯤ ꯃꯑꯣꯡ ꯇꯧꯔꯛꯄꯁꯤꯗ ꯑꯍꯜꯁꯤꯅ ꯑꯩꯈꯣꯏꯒꯤ, ꯃꯥꯁꯦ ꯑꯩꯈꯣꯏꯒꯤ ꯑꯍꯜ ꯂꯃꯟꯅ ꯍꯥꯏꯅ ꯁꯤꯡꯅꯕ ꯍꯥꯏꯇꯥꯔꯦ꯫ ꯑꯍꯜ ꯂꯃꯟ ꯍꯥꯏꯕꯗꯤ ꯃꯃꯥꯁꯤꯁꯨ ꯅꯥꯞꯄꯨ ꯇꯥꯅꯕ, ꯏꯪꯅ ꯆꯤꯛꯅ ꯂꯩꯍꯧꯅꯕꯅ ꯑꯍꯜꯁꯤꯗ ꯁꯤꯟꯕꯖꯥꯠꯅꯤꯗ꯫ ꯁꯤꯟꯅꯕꯀꯣ, ꯁꯤꯟꯅꯕꯁꯤꯗ ꯃꯃꯥꯁꯤꯅ ꯅꯨꯄꯥꯁꯦ ꯑꯍꯜꯁꯤꯒ ꯎꯅꯔꯨꯔꯕ ꯃꯇꯨꯡ ꯃꯥꯅ ꯃꯆꯥꯅꯨꯄꯤꯁꯦ ꯐꯤꯔꯣꯜ ꯂꯩꯕꯤꯒꯦꯅꯀꯣ, ꯑꯩꯈꯣꯏ ꯀꯨꯝꯍꯩ ꯑꯃ ꯊꯣꯛꯑꯦ, ꯀꯨꯝꯍꯩꯁꯦ ꯃꯥ ꯀꯥꯎꯈ꯭ꯔꯦ꯫ ꯀꯨꯝꯍꯩ ꯑꯃꯒꯤ ꯃꯥꯅ ꯕꯖꯥꯔꯗ ꯃꯆꯥꯒꯤ ꯐꯤꯔꯣꯜ ꯂꯩꯕꯤꯒꯦꯅ ꯆꯠꯄꯁꯤꯗ ꯍꯧꯖꯤꯛꯀꯤ ꯑꯍꯜꯁꯦ ꯃꯥ ꯏꯍꯥꯟ ꯍꯥꯟꯅ ꯎꯏ ꯍꯥꯏꯌꯦꯕ꯫ ꯑꯍꯜꯁꯦ ꯏꯍꯥꯟ ꯍꯥꯟꯅ ꯎꯕꯁꯤꯗ ꯑꯍꯜꯁꯤꯅ ꯃꯥꯒꯤ ꯐꯤꯔꯣꯜꯁꯦ ꯂꯩꯕꯤ ꯍꯥꯏ, ꯑꯆꯥꯄꯣꯠꯀ ꯃꯌꯥꯝ ꯂꯩꯕꯤ ꯍꯥꯏ꯫ ꯃꯥ ꯌꯥꯝ ꯍꯩꯅꯗꯦ ꯍꯥꯏ, ꯃꯥ ꯅꯨꯡꯉꯥꯏꯇꯕ ꯑꯃ ꯐꯥꯎꯋꯦ ꯍꯥꯏ ꯊꯃꯣꯏꯗ꯫ ꯀꯩꯒꯤꯅꯣꯗꯤ ꯈꯪꯗꯦ, ꯑꯩ ꯊꯃꯣꯏꯁꯦ ꯃꯤꯍꯨꯟꯁꯤꯗꯀꯣ ꯇꯤꯡ ꯇꯤꯡ ꯆꯣꯡꯉꯒ ꯅꯨꯡꯉꯥꯏꯇꯕ ꯑꯃ ꯐꯥꯎꯋꯦ꯫ ꯑꯍꯜꯗꯨꯅ ꯑꯩꯉꯣꯟꯗ ꯊꯤꯅ ꯇꯧꯋꯦ ꯍꯥꯏꯕꯒꯤ ꯅꯠꯇꯦ, ꯃꯥꯅ ꯂꯩꯕꯤꯕ ꯐꯤꯔꯣꯜ, ꯃꯥꯅ ꯂꯩꯕꯤꯕ ꯑꯆꯥꯄꯣꯠ, ꯏꯆꯦ, ꯑꯩ ꯆꯥꯅꯤꯡꯕꯁꯨ ꯐꯥꯎꯗꯦ, ꯑꯩ ꯍꯩꯅꯤꯡꯕꯁꯨ ꯐꯥꯎꯗꯦ꯫ ꯑꯩ ꯌꯥꯝ ꯅꯨꯡꯉꯥꯏꯇꯕ, ꯄꯨꯛꯅꯤꯡ ꯅꯨꯡꯁꯤꯕ ꯑꯃꯗꯤ ꯐꯥꯎꯋꯦ꯫ ꯑꯩ ꯕꯕꯥꯗꯣ ꯑꯩ ꯌꯥꯝ ꯅꯤꯡꯁꯤꯡꯉꯦ, ꯑꯩ ꯕꯕꯥꯗꯣ ꯑꯗꯨꯛꯀꯤ ꯃꯇꯤꯛ ꯅꯤꯡꯁꯤꯡꯉꯦ ꯍꯥꯏ꯫ ꯍꯥꯏꯗꯤ ꯃꯄꯥꯗꯨꯒ ꯌꯥꯝ ꯇꯥꯝꯅꯔꯦ꯫ ꯃꯄꯥꯅ ꯃꯥꯕꯨ ꯅꯣꯡꯃꯇ ꯊꯤꯕꯗꯤ ꯂꯥꯛꯄꯤꯈꯤꯗꯦ, ꯅꯣꯡꯃꯇꯁꯨ ꯍꯪꯕꯤꯈꯤꯗꯦ꯫ ꯑꯗꯨꯕꯨ ꯑꯩꯒꯤ ꯕꯕꯥꯗꯣ ꯑꯩꯅꯗꯤ ꯌꯥꯝ ꯅꯨꯡꯁꯤ꯫ ꯕꯕꯥꯅ ꯅꯣꯡꯃꯇ ꯑꯩꯉꯣꯟꯗ ꯐꯨꯔꯛꯈꯤꯗꯦ, ꯆꯩꯔꯛꯈꯤꯗꯦ꯫ ꯑꯗꯣ ꯑꯩꯒꯤ ꯅꯨꯡꯉꯥꯏꯇꯕꯁꯦ ꯀꯔꯝꯕ ꯅꯨꯡꯉꯥꯏꯇꯕꯅꯣ ꯑꯩ ꯈꯪꯗꯦꯅ ꯍꯥꯏꯌꯦꯕꯀꯣ꯫ ꯌꯥꯝ ꯅꯨꯡꯉꯥꯏꯇꯦ ꯇꯁꯦꯡꯅ, ꯅꯠꯇ꯭ꯔꯥ? ꯑꯗꯩ ꯂꯩꯁꯥꯕꯤꯁꯨ ꯄꯨꯡꯀꯛ ꯐꯥꯔꯛꯑꯕꯅꯤ, ꯑꯗꯨꯃꯥꯏꯅꯒ ꯇꯧꯔꯒ ꯃꯃꯥꯒ ꯑꯍꯟꯗꯨꯒ ꯇꯧꯅꯔꯤꯕ ꯃꯑꯣꯡ ꯍꯥꯏꯕ ꯇꯥꯔꯦ꯫ ꯑꯩꯈꯣꯏ ꯌꯦꯡꯕꯗ ꯑꯩꯈꯣꯏꯒꯤ ꯃꯇꯩ ꯃꯅꯥꯎ ꯑꯃꯒꯤ ꯃꯑꯣꯡꯗ ꯂꯩꯕ ꯃꯑꯣꯡꯁꯦ ꯃꯥ ꯌꯥꯝ ꯍꯩꯅꯖꯗꯕ, ꯅꯨꯡꯉꯥꯏꯇꯕ ꯑꯃꯗꯤ ꯐꯥꯎꯔꯦ, ꯃꯥ ꯂꯩꯁꯥꯕꯤ ꯄꯨꯡꯀꯛꯁꯨ ꯐꯥꯔꯛꯑꯕꯅꯤꯅ꯫ ꯑꯗꯩ ꯍꯜꯂꯛꯑꯦ ꯅꯨꯃꯤꯠꯁꯦ, ꯍꯜꯂꯛꯑ ꯅꯨꯃꯤꯠ ꯏꯀꯨꯏ ꯀꯨꯏꯗꯅ ꯃꯃꯥꯁꯦ ꯑꯩꯈꯣꯏꯒꯤ ꯀꯩꯅꯣꯁꯤꯗ ꯆꯦꯟꯈ꯭ꯔꯦ, ꯑꯍꯟꯁꯤꯗ ꯆꯦꯜꯂꯦꯅ ꯍꯥꯏꯔꯦ, ꯄꯥꯎ ꯍꯥꯏꯗꯣꯛꯄ ꯂꯥꯛꯑꯦ꯫ ꯑꯗꯩ ꯃꯥꯒꯤ ꯃꯥꯝꯃ ꯍꯣꯏꯁꯤꯅ ꯍꯥꯏꯔꯦ, "ꯅꯪ ꯁꯨꯃꯥꯏꯅ ꯂꯩꯕ ꯌꯥꯔꯣꯏ, ꯅꯃꯥꯅ ꯆꯦꯟꯈ꯭ꯔꯗꯤ ꯅꯃꯥꯒꯤ ꯃꯐꯝꯁꯤꯗ ꯂꯩꯒꯗꯕꯅꯤ" ꯁꯤꯅꯤ꯫ ꯃꯥꯅꯗꯤ ꯍꯥꯏꯖꯩ, "ꯃꯥꯝꯃ, ꯑꯩ ꯑꯕꯣꯛꯀꯤ ꯃꯅꯥꯛꯇ ꯂꯩꯒꯦ, ꯑꯕꯣꯛꯀ ꯄꯨꯄꯨ ꯀꯩ ꯃꯅꯥꯛꯇ ꯂꯩꯒꯦꯅ ꯍꯥꯏꯕꯖꯥꯠꯅꯤꯗ꯫ ꯑꯗ "ꯌꯥꯔꯣꯏ, ꯁꯤ ꯅꯣꯏꯒꯤ ꯅꯔꯝ ꯅꯠꯇꯦ, ꯂꯩꯕ ꯁꯨꯡꯌꯥ ꯌꯥꯔꯣꯏ꯫ ꯅꯪꯒꯤ ꯍꯌꯦꯡ ꯅꯪꯒꯤꯅꯤ ꯍꯥꯏꯕ ꯃꯇꯝꯗ ꯀꯅꯥꯅ ꯀꯩꯅꯣ ꯇꯧꯕꯤꯗꯧꯔꯤꯒꯦ? ꯀꯅꯥ ꯅꯪꯒꯤꯗꯃꯛꯇ ꯆꯣꯡꯊꯣꯛꯄꯤꯔꯛꯇꯧꯔꯤꯒꯦ? ꯅꯪꯒꯤꯗꯤ ꯅꯃꯥꯅꯤ, ꯅꯃꯥꯏ ꯃꯅꯥꯛꯇ ꯆꯠꯂꯨ꯫ ꯑꯩꯈꯣꯏ ꯂꯩꯍꯟꯅꯤꯡꯗꯕꯩ ꯋꯥ ꯅꯠꯇꯦ ꯈꯣꯠꯇꯦ"꯫ ꯃꯥꯁꯨ ꯌꯥꯝ ꯍꯥꯏꯖꯩ ꯍꯥꯏꯌꯦ, ꯃꯄꯨ ꯃꯄꯣꯛꯅꯁꯨ ꯍꯥꯏ, "ꯃꯥ ꯁꯤꯗ ꯂꯩꯖꯁꯅꯨ, ꯀꯩꯗꯧꯒꯦ? ꯃꯇꯝ ꯈꯔ ꯂꯩꯔꯒ ꯊꯤꯟꯈꯤꯒꯦ, ꯑꯉꯥꯡꯁꯤꯅ ꯀꯔꯤ ꯈꯪꯗꯧꯔꯤꯒꯦ? ꯁꯤꯗ ꯃꯇꯝ ꯈꯔ ꯂꯩꯖꯁꯅꯨ" ꯍꯥꯏꯕꯁꯦ ꯃꯥꯒꯤ ꯃꯥꯝꯃ ꯍꯣꯏꯁꯤꯅ ꯁꯨꯡꯈꯥꯡ ꯈꯥꯡꯉ ꯌꯥꯈꯤꯗꯦ ꯍꯥꯏꯌꯦ꯫ ꯃꯥꯁꯦ ꯅꯨꯃꯤꯠꯁꯦ ꯌꯥꯝ ꯀꯞꯈꯤ ꯍꯥꯏꯌꯦꯀꯣ, "ꯑꯩꯁꯤꯕꯨ ꯁꯨꯈꯪ ꯈꯪꯗꯕꯗꯨ ꯃꯌꯨꯝꯗ ꯀꯃꯥꯏꯅ ꯂꯩꯗꯣꯏꯅꯣ?" ꯃꯥꯁꯦ ꯍꯤꯛ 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 ꯂꯥꯎꯅ ꯍꯦꯛ ꯀꯞꯄ ꯈꯪꯕ꯭ꯔꯥ, ꯃꯄꯨ ꯃꯄꯣꯛꯁꯦ ꯌꯥꯝ ꯀꯞꯈꯤ ꯍꯥꯏ꯫ ꯎꯄꯥꯏ ꯂꯩꯇꯗꯅ ꯃꯥꯁꯦ ꯃꯃꯥꯒꯤ ꯃꯇꯨꯡ ꯏꯟꯅꯕ ꯇꯥꯈꯤ꯫ ꯃꯥ ꯃꯃꯥꯒꯤ ꯃꯅꯥꯛꯇꯨꯗ ꯂꯩꯔꯦ꯫ ꯃꯃꯥꯒꯤ ꯃꯅꯥꯛꯇ ꯂꯩꯕꯁꯦ ꯃꯥ ꯂꯩꯁꯥꯕꯤ ꯐꯥꯔꯦꯗꯅꯀꯣ꯫ ꯂꯩꯁꯥꯕꯤ ꯐꯥꯔꯦ ꯃꯥꯁꯦ, ꯃꯇꯝꯗꯨꯗ ꯃꯥꯁꯦ ꯑꯩꯈꯣꯏꯒꯤ ꯀ꯭ꯂꯥꯁ 10ꯅꯦꯕꯀꯣ, 10ꯒꯤ ꯑꯦꯛꯖꯥꯝ ꯊꯥꯔꯝꯗꯥꯏ ꯃꯇꯝ ꯌꯧꯔꯕꯅꯦ ꯍꯥꯏꯕꯀꯣ꯫ ꯑꯗꯩ ꯃꯐꯥꯡ ꯃꯐꯥꯡ ꯒ꯭ꯌꯥꯟ ꯃꯦꯟꯁꯨ ꯇꯥꯗꯦ꯫ ꯑꯗꯩ ꯃꯃꯥꯅꯁꯨ ꯍꯥꯏꯗꯤ ꯃꯥꯅ ꯌꯥꯝ ꯁꯥꯎꯅꯤꯡꯈꯤꯕ ꯍꯥꯏꯇꯥꯔꯦ꯫ "ꯑꯩꯒꯤ ꯏꯆꯥꯁꯦ ꯍꯟꯗꯛꯁꯦ ꯑꯦꯛꯖꯥꯝ ꯊꯥꯗꯣꯏꯅꯤꯅ ꯃꯥꯁꯦ ꯀꯃꯥꯏꯅ ꯂꯥꯏꯔꯤꯛ ꯂꯥꯏꯁꯨ ꯄꯥꯍꯟꯗꯅ ꯈꯣꯠꯍꯟꯒꯦ" ꯍꯥꯏꯕꯒꯤ ꯋꯥꯈꯜꯁꯤꯃ ꯈꯟꯗꯕ ꯍꯥꯏꯇꯥꯔꯦꯀꯣ꯫ ꯃꯥꯒꯤ ꯌꯨꯝꯕꯥꯟ ꯂꯝꯕꯤꯗ ꯅꯧꯅ ꯈꯣꯡꯗꯥꯔꯛꯄꯗꯨꯗ ꯑꯩꯈꯣꯏ ꯑꯍꯜꯗꯨꯒ ꯌꯥꯝ ꯅꯨꯡꯉꯥꯏꯕ ꯃꯇꯩ ꯃꯅꯥꯎ ꯑꯃꯒꯤ ꯀꯦꯅꯗꯅ, ꯁꯦꯡꯅ ꯍꯥꯏꯔꯒ ꯃꯥ ꯃꯃꯥ ꯑꯣꯏꯔꯁꯨ ꯈꯤꯇꯪ ꯅꯨꯡꯉꯥꯏꯇꯕ ꯐꯥꯎꯏ ꯍꯥꯏ꯫ ꯍꯪꯒꯥꯄꯥꯟ ꯁꯨꯠ ꯇꯧꯗꯅ, ꯑꯉꯥꯡꯕ ꯁꯨꯠ ꯇꯧꯗꯅ ꯅꯠꯇ꯭ꯔꯥ? ꯑꯗꯩ ꯃꯧ ꯑꯅꯧꯕꯤꯒꯤ ꯇꯥꯏꯞꯇ ꯌꯥꯝꯅ ꯅꯨꯡꯉꯥꯏꯅ ꯀꯦꯅ, ꯑꯗꯒꯤ ꯃꯇꯩ ꯃꯅꯥꯎ ꯀꯦꯔꯒ ꯍꯦꯛ ꯆꯠꯈꯤ, ꯌꯨꯝꯗꯨꯗꯅ ꯃꯥ ꯍꯦꯛ ꯊꯅꯝ꯫ ꯃꯥꯁꯤꯅ ꯃꯤꯒꯤ ꯏꯃꯨꯡ, ꯃꯤꯒꯤ ꯌꯨꯝ ꯑꯅꯧꯕꯗꯨꯗ ꯑꯗꯨꯝ ꯂꯩꯍꯧꯕ ꯍꯥꯏꯇꯥꯔꯦꯀꯣ꯫ ꯀꯅꯥꯝꯇꯗꯤ ꯂꯩꯇꯦ ꯍꯥꯏꯌꯦ ꯌꯨꯝꯗꯣ꯫ ꯃꯆꯥ ꯅꯤꯉꯣꯜꯁꯤꯡ ꯂꯣꯏꯅ ꯂꯩ, ꯃꯌꯨꯝ ꯄꯥꯟꯈ꯭ꯔꯕ, ꯑꯗꯩ ꯃꯆꯥꯅꯨꯄꯥꯁꯨ ꯂꯩ, ꯃꯣꯏ ꯌꯨꯝ ꯇꯣꯉꯥꯟ ꯇꯣꯉꯥꯟꯅ ꯂꯣꯏ ꯁꯥꯔꯒ ꯍꯣꯡꯗꯣꯛꯑ ꯂꯩꯈꯤꯕ ꯍꯥꯏꯇꯥꯔꯦ꯫ ꯑꯗꯣ ꯑꯍꯟꯗꯨꯁꯨ ꯃꯥꯁꯨ ꯅꯨꯄꯤ ꯊꯤꯔꯕꯅꯤꯅ ꯃꯥꯒꯤ ꯑꯣꯏꯅ ꯌꯨꯝ ꯃꯆꯥ ꯑꯃ ꯁꯥꯔ ꯂꯩꯖꯕ ꯖꯥꯠꯅꯤꯗꯀꯣ, ꯍꯅꯨꯊꯪꯗꯨꯗ꯫ ꯑꯗꯨꯃꯥꯏꯅ ꯂꯩꯕꯗꯤ ꯇꯨꯝꯄꯛ ꯇꯨꯝꯄꯛ ꯃꯥꯁꯦ ꯇꯨꯃꯤꯟ ꯇꯨꯃꯤꯟꯅ ꯂꯩ ꯍꯥꯏꯇꯥꯔꯦ꯫ ꯑꯗꯨꯒ ꯃꯤꯒꯤ ꯌꯨꯝ ꯑꯅꯧꯕꯁꯤꯗꯀꯣ ꯃꯥꯅ ꯃꯇꯝꯗ ꯈꯟꯈꯤꯕꯁꯤꯕꯨ, "ꯑꯩꯅ ꯁꯤꯗ ꯂꯩꯔꯒ ꯍꯣꯔꯦꯟ ꯍꯜꯂꯛꯑꯒ ꯃꯣꯏꯅ ꯏꯃꯨꯡꯁꯤꯒꯤ ꯄꯣꯠ ꯑꯃ ꯃꯥꯡꯉꯦ" ꯀꯥꯏꯅ ꯍꯥꯏꯔꯒ ꯑꯩꯕꯨ ꯕꯗꯅꯥꯝ ꯇꯧꯔꯒ ꯇꯥꯟꯊꯣꯔꯛꯑꯗꯤ ꯀꯥꯏꯅꯒ ꯋꯥꯈꯜꯁꯦ ꯌꯥꯝ ꯅꯍꯥ ꯑꯣꯏꯅ ꯄꯥꯈꯠꯆꯈꯤ ꯍꯥꯏ꯫ ꯍꯥꯏꯗꯤ ꯌꯨꯝ ꯑꯅꯧꯕꯗ ꯂꯩꯔꯒ ꯑꯩꯕꯨ ꯕꯗꯅꯥꯝ ꯑꯃ ꯄꯤꯔꯒ ꯇꯥꯟꯊꯣꯔꯛꯑꯗꯤ ꯀꯃꯥꯏꯅ ꯇꯧꯕ? ꯑꯗꯣ ꯑꯩꯅ ꯌꯨꯝꯁꯤꯗ ꯂꯩꯔꯒ ꯀꯅꯥꯒꯨꯝꯕ ꯑꯃꯅ ꯆꯪꯉꯒ ꯑꯩꯕꯨ ꯑꯩꯈꯣꯏꯗꯤ ꯔꯦꯞ ꯇꯧꯕꯤꯔꯗꯤ ꯑꯩ ꯀꯃꯥꯏꯅ ꯇꯧꯕ? ꯂꯩꯐꯝ ꯍꯦꯛ ꯈꯪꯗꯕ ꯃꯥꯁꯦ ꯊꯣꯡ ꯂꯣꯟꯁꯤꯜꯂꯒ ꯂꯩꯔꯦ꯫ ꯄꯣꯠ ꯍꯨꯔꯥꯜꯂꯤ ꯍꯥꯏꯔꯛꯀꯗ꯭ꯔꯥ? ꯃꯄꯥꯟꯗ ꯂꯩꯔꯦ꯫ ꯃꯤꯅ ꯀꯨꯔꯨ ꯀꯨꯔꯨ ꯌꯦꯡꯉꯛꯄ ꯑꯁꯤ ꯆꯦꯜꯂꯛꯄꯗꯨꯒꯤ ꯃꯆꯥꯅꯤ ꯍꯥꯏꯕ ꯃꯥꯁꯦ ꯂꯩꯐꯝꯁꯦ ꯁꯨꯛꯈꯪ ꯈꯪꯗꯦ ꯍꯥꯏꯕ꯫ ꯃꯁꯥꯁꯦ ꯈꯣꯏꯗꯧ ꯁꯥꯎꯅꯤꯡꯕ, ꯑꯗꯒꯤ ꯃꯥꯒꯤ ꯑꯦꯛꯖꯥꯝ ꯊꯥꯒꯗꯕꯁꯤꯁꯨ ꯂꯝ ꯑꯃꯗꯩ ꯂꯝ ꯑꯃꯗ ꯑꯃꯨꯛ ꯂꯥꯛꯑꯕꯅꯤꯅ ꯑꯦꯛꯖꯥꯝꯅ ꯀꯃꯥꯏꯅ ꯊꯥꯕ ꯈꯣꯠꯄꯁꯦ ꯃꯥꯁꯦ ꯀꯔꯤꯝ ꯈꯪꯗ꯭ꯔꯕ ꯍꯥꯏꯇꯥꯔꯦ꯫ ꯀꯔꯤꯝꯇ ꯇꯧꯅꯤꯡꯉꯥꯏ ꯂꯩꯇ꯭ꯔꯦ꯫ ꯃꯃꯥꯁꯤꯅꯁꯨ ꯍꯥꯏꯗ꯭ꯔꯦ꯫ ꯃꯄꯥꯁꯤꯒ, ꯍꯥꯏꯗꯤ ꯃꯄꯥ ꯑꯇꯣꯝꯕꯁꯤꯀꯣ, ꯆꯠꯂꯨꯕ ꯍꯜꯂꯛꯄꯗ ꯑꯦꯟꯁꯥꯡ ꯅꯥꯄꯤ ꯑꯍꯥꯎꯕ ꯂꯩꯔꯒ, ꯑꯗꯒꯤ ꯀꯥ ꯑꯃꯗ ꯍꯥꯏꯇꯥꯔꯦ, ꯃꯥꯅ ꯀꯥ ꯑꯃꯗ ꯊꯝꯃꯒ ꯀꯥ ꯑꯃꯗꯅ ꯑꯩꯈꯣꯏ ꯃꯃꯥꯗꯨꯒ ꯃꯄꯥ ꯑꯇꯣꯝꯕꯗꯨꯒꯀꯣ ꯇꯤꯚꯤ ꯌꯦꯡꯗꯅ ꯃꯣꯏꯒꯤ ꯑꯣꯏꯕ ꯅꯨꯡꯉꯥꯏꯕ ꯁꯪꯁꯥꯔ ꯑꯃꯗ ꯂꯩꯈꯤꯕ ꯍꯥꯏꯇꯥꯔꯦ꯫ ꯇꯁꯦꯡꯅ ꯃꯥ ꯊꯥꯕꯜ ꯌꯦꯡꯉꯒ ꯈꯥꯡꯈꯤ꯫ ꯃꯥꯅ ꯊꯥꯕꯜꯗꯨ ꯌꯦꯡꯉꯒ ꯄꯦꯟꯅ ꯄꯦꯟꯅ ꯀꯞꯈꯤ꯫ ꯃꯥꯅ ꯀꯞꯈꯤꯕꯁꯦ ꯃꯇꯝꯗꯨꯗ ꯃꯥꯅ ꯀꯞꯈꯤꯕꯒꯤ ꯃꯔꯝꯗꯤ ꯃꯥꯒꯤ ꯈ꯭ꯋꯥꯏꯗꯒꯤ ꯑꯍꯜ ꯑꯣꯏꯔꯕꯀꯣ, ꯑꯩ ꯋꯥꯔꯤ ꯂꯤꯕ ꯉꯝꯗ꯭ꯔꯦ, ꯅꯨꯡꯉꯥꯏꯇ꯭ꯔꯦ꯫ ꯈ꯭ꯋꯥꯏꯗꯒꯤ ꯑꯍꯜ ꯑꯣꯏꯔꯕ ꯃꯥꯒꯤ ꯃꯄꯥꯕꯨ ꯄꯣꯛꯄꯤꯕ ꯃꯄꯨ ꯃꯕꯣꯛ ꯍꯥꯏꯕ ꯇꯥꯔꯦ, ꯃꯄꯨ ꯃꯕꯣꯛ, ꯁꯣꯜꯂꯕ ꯃꯄꯨ ꯃꯕꯣꯛꯇꯣ ꯃꯥ ꯅꯤꯡꯁꯤꯡꯉꯤ꯫ ꯑꯗꯨꯒ ꯑꯅꯤꯁꯨꯕꯗ ꯃꯥꯒꯤꯗꯃꯛꯇ ꯄꯥꯝꯕꯣꯝ ꯇꯤꯡꯕꯤꯔꯛꯈꯤꯕ ꯃꯥꯒꯤ ꯃꯃꯥꯕꯨ ꯄꯣꯛꯄꯤꯔꯤꯕ ꯃꯄꯨ ꯃꯕꯣꯛꯀꯣ, ꯃꯥꯒꯤꯗꯃꯛꯇ ꯋꯥꯠꯇꯅꯕ ꯑꯗꯒꯤ ꯋꯥꯗꯅꯕ ꯍꯣꯠꯅꯔꯛꯏꯕ ꯃꯄꯨ ꯃꯕꯣꯛꯁꯤꯡꯁꯦ ꯃꯥ ꯅꯤꯡꯁꯤꯡꯉꯒ ꯃꯥ ꯊꯥꯕꯜꯗꯣ ꯌꯦꯡꯉ ꯌꯦꯡꯉꯒ ꯃꯥ ꯀꯞꯈꯤ ꯍꯥꯏ꯫ "ꯑꯩꯁꯦ ꯀꯅꯥꯒꯤ ꯃꯆꯥꯅꯣ? ꯑꯩꯅ ꯍꯤꯡꯗꯣꯏꯁꯦ ꯀꯃꯥꯏꯅꯅꯣ? ꯕꯕꯥ, ꯅꯪ ꯅꯕꯨꯛ ꯌꯥꯝ ꯐꯠꯇꯦ" ꯍꯥꯏ ꯃꯥꯅ꯫ "ꯕꯕꯥ, ꯅꯪ ꯀꯩꯒꯤꯅꯣ ꯑꯩꯈꯣꯏꯅ ꯆꯠꯈ꯭ꯔꯀꯥꯟꯗ ꯅꯪ ꯑꯩꯕꯨ ꯊꯤꯕ ꯂꯥꯛꯇ꯭ꯔꯤꯁꯦ? ꯏꯃꯥꯒ ꯈꯥꯏꯅꯔꯁꯨ ꯅꯪ ꯑꯩꯕꯨ ꯊꯤꯕ ꯂꯥꯛꯇ꯭ꯔꯤꯁꯦ ꯀꯔꯤꯒꯤꯅꯣꯅ?" ꯃꯥꯅ ꯈꯜꯂꯒ ꯃꯥ ꯑꯗꯨꯛꯀꯤ ꯃꯇꯤꯛ ꯀꯞꯈꯤ ꯍꯥꯏꯌꯦ, ꯌꯥꯝ ꯅꯨꯡꯉꯥꯏꯇꯦ ꯍꯥꯏꯌꯦ꯫ ꯀꯞꯄꯗꯅ ꯃꯥꯒꯤ ꯄꯨꯟꯁꯤ ꯑꯣꯏ꯫ ꯑꯦꯛꯖꯥꯝꯁꯨ ꯃꯥ ꯊꯥꯈꯤꯗ꯭ꯔꯦꯀꯣ, ꯃꯃꯥꯅ ꯑꯦꯛꯖꯥꯝꯁꯦ ꯊꯥꯔꯣ ꯈꯣꯠꯂꯣꯅ ꯋꯥꯠꯇꯅꯕ ꯍꯣꯠꯅꯗ꯭ꯔꯦ, ꯃꯊꯪ ꯊꯥꯔꯣꯅ ꯍꯥꯏꯕꯤꯔꯝꯖꯥꯠꯅꯤ ꯃꯃꯥꯁꯤꯅ꯫ ꯑꯗꯩ ꯍꯥꯏꯔꯒ ꯃꯃꯥꯁꯦ ꯑꯗꯨꯝ ꯂꯩꯈ꯭ꯔꯦ꯫ ꯂꯩꯈ꯭ꯔꯤꯕ ꯍꯥꯏꯕꯁꯦ ꯇꯣꯉꯥꯟꯅ ꯑꯗꯨꯝ ꯂꯩꯔꯦ꯫ ꯃꯥꯅ ꯆꯥꯛ ꯏꯁꯤꯡꯁꯨ ꯃꯥꯅ ꯍꯣꯠꯅꯔꯦꯀꯣ, ꯏꯃꯨꯡꯒꯤ ꯊꯕꯛ ꯏꯪꯈꯥꯡ ꯃꯥ ꯂꯣꯏꯅ ꯍꯣꯠꯅꯩ꯫ ꯑꯗ ꯅꯨꯡꯉꯥꯏꯇꯕ ꯍꯥꯏꯔꯒꯅ ꯃꯉꯣꯟꯗ ꯃꯤꯅꯨꯡꯁꯤ ꯈꯔ ꯐꯥꯎꯕꯤꯕ ꯍꯥꯏꯔꯒꯅ ꯑꯩꯈꯣꯏꯒꯤ ꯍꯧꯖꯤꯛꯀꯤ ꯑꯍꯟꯁꯦꯀꯣ, ꯑꯍꯟꯁꯤꯒꯤ ꯃꯆꯥꯅꯨꯄꯥꯁꯦ ꯃꯣꯏꯁꯦ ꯊꯕꯛ ꯇꯧꯋꯦ ꯍꯥꯏꯕꯀꯣ꯫ ꯃꯣꯏꯅ ꯍꯥꯏꯐꯦꯠ ꯃꯃꯥ ꯑꯇꯣꯝꯕꯤ ꯑꯃꯅ, ꯃꯣꯏꯁꯦ ꯃꯃꯥ ꯑꯇꯣꯝꯕꯤ ꯇꯥꯏ, ꯃꯃꯥ ꯑꯇꯣꯝꯕꯤꯒꯤ ꯃꯆꯥ ꯑꯃ ꯆꯦꯜꯂꯛꯄꯅꯤꯅ ꯍꯥꯏꯐꯦꯠ ꯀꯧꯕꯤ ꯉꯥꯡꯕꯤ ꯇꯧꯕꯗꯣ, "ꯑꯦ, ꯅꯪꯗꯤ ꯀꯃꯥꯏꯅ ꯂꯥꯏꯔꯤꯛ ꯀꯥꯏꯕꯨꯛ ꯇꯝꯍꯧꯏ ꯈꯣꯠꯍꯧꯏ?" ꯀꯥꯏꯅꯒ ꯍꯥꯏꯐꯦꯠ ꯍꯥꯏꯐꯦꯠꯅꯤ ꯃꯉꯣꯟꯗ ꯀꯧꯕꯤ ꯃꯤꯅꯨꯡꯁꯤ ꯎꯠꯄꯤ ꯍꯥꯏꯌꯦꯕꯀꯣ꯫ ꯑꯗꯣ ꯃꯥ ꯑꯗꯨꯒꯤꯗꯃꯛꯇꯗꯤ ꯌꯥꯝ ꯍꯔꯥꯎꯖꯩ ꯍꯥꯏꯌꯦ꯫ ꯑꯗꯣ ꯃꯣꯏꯁꯨ ꯃꯕꯨꯡ ꯍꯥꯏꯇꯥꯔꯦꯅꯦ, ꯃꯕꯨꯡꯁꯤꯡ ꯃꯅꯝꯃꯁꯤꯡꯁꯨ ꯃꯣꯏꯁꯨ ꯊꯕꯛ ꯂꯣꯏ ꯇꯧꯅꯕꯅꯤꯅꯀꯣ, ꯃꯉꯣꯟꯗ ꯀꯌꯥ ꯃꯇꯝ ꯐꯪꯗꯕ ꯍꯥꯏꯇꯥꯔꯦ꯫ ꯃꯥꯒ ꯑꯣꯟꯁꯟꯅꯔꯒ ꯑꯋꯥ ꯅꯨꯡꯉꯥꯏꯒꯤ ꯋꯥꯔꯤ ꯁꯥꯟꯅꯕꯗꯨ ꯃꯉꯣꯟꯗ ꯃꯇꯝ ꯀꯌꯥ ꯂꯩꯖꯗꯕꯒꯤ ꯁꯥꯟꯅꯗꯦ ꯍꯥꯏꯌꯦꯕꯀꯣ꯫ ꯑꯗꯩ ꯁꯤꯒꯤ ꯃꯇꯝꯁꯤꯗ ꯃꯣꯏꯁꯦ ꯑꯃꯨꯛ ꯈꯟꯅꯔꯛꯑꯦ꯫ ꯈꯟꯅꯕ ꯍꯥꯏꯕꯗꯤ ꯑꯩꯈꯣꯏ ꯂꯟ ꯊꯨꯝꯒꯤ ꯃꯇꯥꯡꯗ꯫ ꯍꯧꯖꯤꯛꯀꯤ ꯑꯍꯜꯁꯤꯒꯤ ꯂꯟ ꯊꯨꯝꯁꯦ ꯃꯆꯥꯁꯤꯡꯁꯤꯅ ꯂꯣꯏ ꯂꯧꯈꯤꯕ, ꯑꯗꯩ ꯃꯆꯥꯅꯨꯄꯥꯁꯤꯡꯁꯤꯅꯗꯤ ꯂꯣꯏ ꯂꯧꯒꯦ ꯈꯣꯠꯀꯦꯗꯤ ꯍꯥꯏꯗꯦ꯫ ꯃꯆꯥ ꯅꯤꯉꯣꯜꯁꯤꯡꯁꯤꯅꯤ ꯍꯥꯏꯌꯦꯕꯀꯣ ꯌꯥꯝ ꯁꯥꯊꯤꯔꯤꯁꯦ꯫ "ꯅꯪꯅ ꯅꯨꯄꯤ ꯑꯃ ꯄꯨꯁꯜꯂꯦ, ꯅꯆꯥ ꯅꯤꯉꯣꯜ, ꯃꯤꯒꯤ ꯃꯆꯥꯕꯨꯅ ꯃꯆꯥ ꯑꯣꯏꯅ ꯌꯣꯛꯄ, ꯑꯩꯈꯣꯏꯅ ꯃꯤꯒꯤ ꯃꯃꯥꯡꯗ ꯏꯀꯥꯏꯖꯩ, ꯑꯩꯈꯣꯏꯅ ꯌꯨꯝ ꯄꯥꯜꯂꯤ ꯃꯐꯝꯗꯨ ꯅꯣꯏ ꯅꯄꯥꯗꯣ ꯅꯨꯄꯤ ꯑꯃ ꯄꯣꯔꯛꯑꯦ ꯍꯥꯏꯕꯗꯣ ꯑꯩꯈꯣꯏ ꯅꯨꯡꯉꯥꯏꯔꯝꯒꯗꯕ ꯃꯥꯟꯕ꯭ꯔꯥ ꯈꯣꯠꯄ꯭ꯔꯥ?" ꯀꯥꯏꯅꯒ ꯁꯨꯃꯥꯏꯅꯒ ꯉꯥꯡꯉꯒ ꯑꯩꯈꯣꯏꯒꯤ ꯁꯔꯨꯛ ꯄꯤꯒꯗꯕꯅꯤ ꯈꯣꯠꯀꯗꯕꯅꯤ, ꯑꯩꯈꯣꯏꯒꯤ ꯃꯥꯅ ꯊꯕꯛ ꯔꯤꯇꯥꯌꯔ ꯆꯠꯄꯒꯤ ꯄꯦꯟꯁꯤꯟꯒꯤ ꯄꯩꯁꯥ ꯐꯪꯕꯁꯦꯀꯣ, ꯂꯣꯏ ꯐꯛꯇꯅ ꯂꯧꯋꯦ ꯍꯥꯏ ꯃꯆꯥ ꯅꯤꯉꯣꯜꯁꯤꯡꯁꯤꯅ꯫ ꯌꯥꯝ ꯂꯩꯍꯧꯗ꯭ꯔꯕ ꯍꯥꯏꯇꯥꯔꯦ ꯄꯩꯁꯥꯁꯦ꯫ ꯁꯤꯗꯒꯤ ꯃꯃꯥꯁꯤꯁꯨ ꯈꯔ ꯅꯨꯡꯉꯥꯏꯇꯕ ꯍꯥꯏꯇꯥꯔꯦꯅꯦ꯫ ꯃꯥꯗꯤ ꯁꯤ ꯑꯍꯟꯁꯤꯗ ꯂꯩꯔꯒ ꯃꯥꯁꯨ ꯅꯨꯡꯉꯥꯏꯔꯅꯤ ꯈꯜꯂꯒ ꯂꯥꯛꯆꯕ꯫ ꯃꯊꯥ ꯁꯥꯕꯗ ꯇꯥꯏꯅꯐꯝ ꯈꯪꯗꯕꯅꯤꯅ ꯃꯥ ꯃꯆꯥꯅꯨꯄꯤꯁꯤꯗ ꯑꯃꯨꯛ ꯇꯥꯏꯅꯕ ꯍꯥꯏꯇꯥꯔꯦꯅꯦ꯫ ꯊꯕꯛ ꯑꯃꯨꯛꯇꯪ ꯁꯣꯏꯁꯨ ꯇꯥꯏꯅꯕꯤꯕ꯫ ꯃꯥ ꯂꯣꯏ ꯈꯪꯉꯦ ꯍꯥꯏ ꯃꯇꯝꯁꯦ ꯃꯥ ꯂꯩꯁꯥꯕꯤ ꯐꯥꯔꯝꯅ ꯏꯃꯥꯁꯤꯅ ꯑꯩꯉꯣꯟꯗ ꯇꯥꯏꯅꯔꯤꯁꯦ ꯃꯥ ꯁꯥꯎꯅꯤꯡꯕꯒꯤꯅꯤꯀꯣ꯫ ꯃꯥꯁꯨ ꯅꯨꯡꯉꯥꯏꯇ ꯅꯨꯡꯉꯥꯏꯇ ꯑꯗꯨꯝ ꯈꯥꯡꯈꯤ꯫ ꯑꯗꯩ ꯑꯍꯜꯁꯤꯒ ꯃꯥꯒꯁꯤ ꯁꯨꯝ ꯈꯠꯅꯕ ꯍꯧꯋꯦ ꯍꯥꯏꯕꯀꯣ꯫ ꯈꯠꯅꯕ, ꯉꯥꯡꯅꯕ, ꯑꯗꯒꯤ "ꯅꯪꯅ ꯑꯩꯉꯣꯟꯗ ꯁꯤ ꯈꯛꯇꯒꯤꯔꯥ ꯂꯩꯔꯤꯁꯦ, ꯑꯩꯅ ꯁꯤꯗ ꯂꯥꯛꯏꯁꯦ ꯈꯣꯠꯂꯤꯁꯦ"ꯅ꯫ ꯄꯩꯁꯥꯁꯦ ꯂꯩꯅꯔꯛꯇꯕ, ꯌꯥꯝꯅꯔꯛꯇꯕꯗꯒꯤ ꯈꯠꯅꯔꯦ꯫ ꯈꯠꯅꯈꯤꯕꯗꯩ ꯃꯃꯥꯁꯦ ꯄꯨꯔꯥ ꯑꯩꯈꯣꯏ ꯕꯖꯥꯔ ꯇꯥꯕꯤ ꯍꯥꯏꯇꯥꯔꯦ꯫ ꯇꯁꯦꯡꯅ ꯍꯥꯏꯔꯒ ꯃꯥꯁꯦ ꯅꯨꯡꯉꯥꯏꯕ ꯁꯪꯁꯥꯔ ꯑꯃꯗ ꯂꯩꯈꯤꯕꯀꯣ, ꯍꯅꯨꯕ, ꯄꯨꯔꯥ ꯃꯥꯏ ꯋꯥꯈꯜꯂꯣꯟꯗꯣ ꯄꯨꯔꯥ ꯕ꯭ꯔꯦꯟꯗꯣ ꯌꯥꯗ꯭ꯔꯦꯕꯀꯣ, ꯐꯠꯇꯕꯔꯣꯝꯗ ꯄꯨꯔꯥ ꯆꯨꯁꯟꯈ꯭ꯔꯕ ꯍꯥꯏꯇꯥꯔꯦ꯫ ꯁꯨꯃꯥꯏꯅ ꯇꯧꯕꯗꯒꯤ ꯃꯥꯁꯦ ꯂꯥꯡꯕ ꯈꯣꯠꯄꯀꯣ, ꯃꯃꯥꯁꯦ ꯑꯌꯨꯛ ꯆꯠꯈ꯭ꯔꯒ ꯅꯨꯡꯗꯥꯡꯋꯥꯏꯔꯝ ꯍꯜꯂꯛꯄ ꯈꯣꯠꯂꯛꯄ꯫ ꯑꯗꯩ ꯑꯍꯜꯁꯤꯅꯗꯤ, ꯍꯧꯖꯤꯛꯀꯤ ꯑꯍꯜ ꯍꯥꯏꯇꯥꯔꯦꯅꯦ, ꯁꯤꯁꯤꯅꯗꯤ ꯀꯩꯁꯨ ꯌꯥꯝꯅ ꯍꯧꯖꯤꯛꯀꯤ ꯑꯉꯥꯡꯁꯤꯗꯀꯣ ꯐꯠꯇꯕ ꯃꯤꯠꯌꯦꯡ ꯌꯦꯡꯗꯅ ꯈꯣꯠꯇꯅ ꯇꯧꯕꯗꯤ ꯇꯧꯗꯦ꯫ ꯃꯥꯁꯨ ꯃꯥꯒꯤ ꯂꯩꯐꯝ ꯊꯣꯛꯄ ꯑꯃ ꯂꯩ꯫ ꯑꯗꯣ ꯃꯥꯁꯦ ꯂꯥꯏꯔꯤꯛꯁꯨ ꯇꯝꯗ꯭ꯔꯕꯅꯤꯅ ꯃꯥꯁꯦ ꯂꯩꯐꯝ ꯈꯪꯗꯕ ꯍꯥꯏꯇꯥꯔꯦꯅꯦ꯫ ꯈꯪꯅ ꯆꯥꯟꯅꯕꯁꯨ ꯂꯩꯇꯕꯅꯤꯅ ꯃꯥꯁꯦ ꯁꯨꯝ ꯂꯩꯕꯁꯤꯗꯀꯣ, ꯁꯨꯝ ꯑꯁ꯭ꯋꯥꯏꯕꯨ ꯍꯦꯛ ꯊꯣꯛꯎ, ꯃꯤꯅ ꯀꯨꯔꯨꯛ ꯀꯨꯔꯨꯛ ꯍꯦꯛ ꯌꯦꯡꯉꯛꯏ, ꯇꯟꯕꯤꯗꯣ ꯃꯥꯁꯨ ꯑꯗꯨꯝ ꯂꯩꯁꯟꯕꯤꯗꯤ ꯃꯥꯁꯦ ꯌꯥꯝ ꯅꯨꯡꯉꯥꯏꯇꯅ, ꯌꯥꯝ ꯋꯥꯅ ꯄꯨꯟꯁꯤꯁꯦ ꯂꯦꯜꯂꯛꯑꯦ꯫ ꯂꯦꯜꯂꯛꯄꯗꯒꯤ ꯇꯣꯏꯅ ꯇꯣꯏꯅꯁꯨ ꯈꯠꯅꯔꯛꯑꯦ ꯍꯧꯖꯤꯛꯀꯤ ꯑꯍꯟꯁꯤꯒ, ꯍꯧꯖꯤꯛꯀꯤ ꯃꯃꯥꯁꯤꯒꯀꯣ꯫ ꯑꯗꯒꯤ ꯁꯨꯃꯥꯏꯅ ꯅꯣꯡꯃ ꯂꯩꯔꯤꯉꯩ ꯃꯇꯝꯁꯤꯗ ꯃꯃꯥꯁꯦ ꯑꯇꯣꯞꯄ ꯅꯨꯄꯥ ꯑꯃꯗ ꯑꯃꯨꯛ ꯆꯦꯟꯊꯣꯛꯈ꯭ꯔꯦ꯫ ꯆꯦꯟꯊꯣꯛꯄꯁꯦ ꯁꯤꯒꯤ ꯃꯇꯝꯁꯤꯗꯀꯣ ꯃꯥꯅ ꯌꯥꯝꯅ ꯅꯨꯡꯉꯥꯏꯇꯕ, ꯌꯥꯝꯅ ꯁꯥꯎꯅꯤꯡꯈꯤꯕ ꯃꯇꯝꯁꯤꯗ ꯃꯥꯒꯅꯦ ꯃꯉꯣꯟꯗ ꯍꯦꯛ ꯍꯦꯛ ꯂꯣꯟꯅ ꯂꯣꯟꯅ ꯌꯦꯡꯖꯕ ꯅꯨꯄꯥ ꯑꯃ ꯂꯩ ꯍꯥꯏꯕ, ꯍꯥꯏꯗꯤ ꯃꯥꯒꯤ ꯃꯄꯥ ꯑꯇꯣꯝꯕꯒꯤ ꯑꯇꯣꯝꯕꯅ ꯂꯩꯔꯤꯕ, ꯍꯥꯏꯗꯤ ꯃꯄꯥ ꯑꯇꯣꯝꯕꯒꯤ ꯂꯝꯁꯦ ꯑꯁꯤꯗ ꯃꯥꯅ ꯍꯦꯛ ꯂꯩꯔꯤꯉꯩꯗ ꯃꯉꯣꯟꯗ ꯀꯨꯔꯨꯛ ꯀꯨꯔꯨꯛ ꯌꯦꯡꯖꯕ ꯃꯥꯒꯤ ꯆꯍꯤ ꯃꯇꯥꯡ ꯑꯣꯏꯕ ꯅꯨꯄꯥ ꯑꯃꯈꯛꯀꯣ, ꯁꯥꯏꯀꯜ ꯊꯧꯔꯒ ꯃꯥꯅꯒ ꯍꯦꯛ ꯁꯨꯃꯥꯡ ꯃꯇꯣꯟꯗ ꯂꯩ ꯁꯨꯃꯥꯏꯅ ꯍꯦꯛ ꯌꯦꯡꯊꯣꯛꯄꯗ ꯍꯦꯛ ꯌꯦꯡꯉꯝꯕ ꯅꯨꯄꯥ ꯃꯤꯁꯛ ꯑꯃꯈꯛ ꯂꯩ ꯍꯥꯏꯌꯦꯕꯀꯣ꯫ ꯑꯗꯨ ꯃꯥꯅꯁꯨ ꯍꯦꯛ ꯍꯦꯛ ꯌꯦꯡꯅꯤꯡꯉꯨꯕ, ꯏꯟꯈꯠꯂꯛꯄ ꯃꯇꯝꯅꯤꯅ ꯃꯥꯅ ꯑꯩꯉꯣꯟꯗ ꯌꯦꯡꯉꯛꯏꯁꯦ ꯀꯩꯒꯤꯅꯣ ꯀꯥꯏꯅꯒ ꯈꯜꯂꯒꯀꯣ, ꯌꯦꯡꯖꯕ ꯃꯥꯅꯁꯨ꯫ ꯑꯗꯩ ꯌꯦꯡꯉꯕ, ꯀꯔꯤꯝꯇꯗꯤ ꯍꯥꯏꯅꯈꯤꯗꯕꯀꯣ꯫ ꯁꯤꯒꯨꯝꯕ ꯅꯨꯄꯥ ꯃꯤꯁꯛ ꯑꯃꯈꯛꯇꯤ ꯂꯩꯌꯦ, ꯃꯥꯒꯤ ꯄꯨꯟꯁꯤꯅ ꯑꯍꯥꯟꯕ ꯍꯥꯏꯇꯥꯔꯦ, ꯑꯍꯥꯟꯕ ꯌꯦꯡꯅꯤꯡꯍꯨꯜꯂꯛꯄ꯫ ꯃꯥ ꯅꯨꯄꯥꯗꯣ ꯍꯧꯖꯤꯛ ꯎꯔꯀꯥꯟꯗꯗꯤ ꯃꯥ ꯃꯁꯛ ꯈꯪꯉꯔꯣꯏ ꯍꯥꯏꯌꯦꯕꯀꯣ, ꯃꯥꯅ ꯃꯁꯛꯇꯤ ꯈꯪꯉꯔꯣꯏ ꯍꯥꯏ꯫ ꯑꯗ ꯁꯤꯒꯤ ꯃꯇꯝ ꯃꯥꯒꯤ ꯈꯤꯇꯪ ꯀꯩꯅꯣ ꯇꯧꯖꯕ ꯍꯥꯏꯇꯥꯔꯦꯅꯦ, ꯑꯩ ꯃꯌꯥꯝꯗ ꯍꯥꯞꯆꯔꯤꯁꯦ ꯃꯥꯒꯤ ꯄꯨꯟꯁꯤ ꯃꯇꯦꯛꯇ ꯏꯍꯥꯟ ꯍꯥꯟꯅ ꯊꯦꯡꯅꯈꯤꯕ ꯄꯥꯈꯪ ꯂꯩꯁꯥꯕꯤꯗ ꯑꯩꯈꯣꯏ ꯃꯤꯠꯅ ꯌꯦꯡꯅꯈꯤꯕꯀꯣ ꯃꯤꯁꯛ ꯑꯃꯅꯤ꯫ ꯁꯤꯒꯤ ꯇꯥꯡꯀꯛ ꯑꯃ ꯂꯩꯔꯦꯗꯅꯀꯣ꯫ ꯑꯗꯣ ꯁꯨꯃꯥꯏꯅ ꯂꯩꯔꯤꯉꯩ ꯃꯔꯛꯁꯤꯗ ꯃꯃꯥꯁꯦ ꯑꯇꯣꯞꯄꯗ ꯆꯦꯟꯊꯣꯛꯈ꯭ꯔꯦ꯫ ꯑꯇꯣꯞꯄꯗ ꯆꯦꯟꯊꯣꯛꯈ꯭ꯔꯦ ꯄꯥꯎ ꯂꯥꯛꯑꯦ꯫ ꯑꯗꯨꯗꯤ ꯍꯧꯖꯤꯛꯀꯤ ꯃꯥꯁꯦ ꯀꯔꯥꯏꯗ ꯂꯩꯕ ꯍꯥꯏꯅ ꯈꯜꯂꯦ꯫ ꯃꯇꯝ ꯈꯔꯗꯤ ꯄꯥꯎ ꯀꯔꯤꯝꯇ ꯐꯥꯎꯅꯈꯤꯗꯦ꯫ ꯃꯥꯁꯦ ꯇꯨꯃꯤꯟꯅ ꯂꯩꯔꯦꯕꯀꯣ꯫ ꯇꯨꯃꯤꯟꯅ ꯂꯩꯕꯗꯤ ꯃꯥꯁꯦ ꯋꯥꯈꯜ ꯌꯥꯝ ꯅꯨꯡꯉꯥꯏꯇꯅ ꯂꯩꯔꯦ꯫ ꯑꯗꯩ ꯏꯃꯨꯡꯗꯨꯗ ꯃꯥꯁꯦ ꯂꯩꯕ ꯃꯇꯝꯗ ꯁꯨꯞꯅꯇꯪꯒꯤ ꯃꯄꯥ ꯑꯇꯣꯝꯕꯗꯨꯒ ꯃꯥ ꯈꯛꯅꯤ ꯂꯩꯔꯤꯁꯦ꯫ ꯃꯥ ꯌꯥꯝꯅ ꯀꯤꯖꯕꯗꯣꯀꯣ, ꯐꯠꯇꯕ ꯊꯕꯛ ꯇꯧꯔꯛꯑꯗꯤ ꯍꯥꯏꯕꯒꯤ ꯋꯥꯈꯜ ꯑꯃ ꯐꯥꯎꯖꯈꯤꯕꯗꯣ ꯃꯉꯣꯟꯗ ꯈꯟꯕ ꯇꯥꯕꯅꯤ ꯅꯠꯇ꯭ꯔꯥ? ꯑꯗꯨ ꯃꯄꯥꯁꯤꯅꯁꯨ ꯃꯥꯅ ꯁꯨꯃꯥꯏꯅ ꯆꯤꯡꯅꯈꯤꯕ ꯇꯥꯔꯦ ꯈꯟꯗꯅ ꯃꯥꯅ ꯃꯆꯥ ꯅꯤꯉꯣꯜꯁꯤꯡꯁꯤꯗꯒ ꯑꯗꯨꯝ ꯐꯣꯟ ꯇꯧꯕꯗꯣ ꯑꯝꯇ ꯂꯥꯎꯅꯦ ꯈꯣꯠꯂꯨꯅꯦ, ꯅꯪꯕꯨ ꯑꯉꯥꯡꯁꯤꯡꯁꯤꯒ ꯂꯩꯃꯤꯟꯅꯧ ꯈꯣꯠꯃꯤꯟꯅꯧ ꯍꯥꯏꯖꯩ ꯍꯥꯏꯕꯀꯣ꯫ ꯃꯆꯥ ꯅꯤꯉꯣꯜꯁꯤꯡꯁꯨ ꯂꯥꯛꯄꯤꯗꯦ ꯍꯥꯏ, "ꯈꯔ ꯆꯠꯍꯟꯈꯣ ꯀꯩꯅꯣ ꯃꯃꯥꯏ ꯃꯅꯥꯛꯇ, ꯃꯥ ꯆꯠꯈ꯭ꯔꯒ ꯅꯪ ꯀꯩꯗꯧꯈꯤꯒꯦ ꯍꯥꯏꯅꯣ ꯑꯉꯥꯡꯗꯨꯕꯨ ꯑꯗꯨꯗ" ꯀꯥꯏꯅ ꯊꯤꯅꯒ ꯉꯥꯡꯉꯛꯄꯗꯣ ꯃꯥ ꯑꯗꯨꯝ ꯇꯥꯏ ꯍꯥꯏꯌꯦꯕꯀꯣ꯫ ꯑꯗꯩ ꯐꯣꯟꯗꯒ ꯍꯥꯏꯕꯗꯣꯀꯣ꯫ ꯑꯗꯒꯤ ꯌꯥꯝꯅ ꯐꯕ ꯑꯃꯅ ꯑꯩꯈꯣꯏ ꯃꯅꯝꯃ ꯍꯥꯏꯇꯥꯔꯦꯅꯦ, ꯑꯩꯈꯣꯏꯒꯤ ꯄꯣꯛꯃꯤꯟꯅꯗꯕꯅꯤꯗꯅꯀꯣ, ꯃꯅꯝꯃꯁꯤꯅ ꯂꯥꯛꯑꯒ, "ꯅꯪ ꯑꯩꯈꯣꯏꯗ ꯑꯣꯏꯅ ꯇꯨꯝꯁꯤ, ꯑꯩ ꯏꯅꯝꯃꯒ ꯇꯨꯝꯁꯤꯀꯣꯅ" ꯍꯥꯏꯕꯖꯥꯠꯅꯤ꯫ ꯃꯥꯁꯨ ꯍꯣꯏ ꯍꯥꯏ, ꯃꯅꯝꯃꯒ ꯇꯨꯝꯃꯦ, ꯌꯥꯝ ꯅꯨꯡꯉꯥꯏꯅ ꯂꯩ ꯍꯥꯏ꯫ ꯅꯪ ꯀꯃꯥꯏ, ꯄꯨꯟꯁꯤ ꯋꯥꯔꯤ ꯐꯖꯅ ꯍꯪꯉꯦ ꯍꯥꯏ ꯃꯅꯝꯃꯁꯤꯅ, "ꯅꯪ ꯃꯃꯥꯏ ꯃꯇꯨꯡꯗ ꯏꯜꯂꯛꯏꯁꯦ ꯀꯃꯥꯏꯅ ꯇꯧꯔꯤꯅꯣ? ꯅꯪ ꯄꯣꯛꯄ ꯕꯕꯥꯅ" ꯀꯥꯏ ꯐꯖꯅ ꯍꯪꯕꯤꯔꯛꯑꯦ ꯍꯥꯏꯕꯀꯣ꯫ ꯃꯥꯁꯨ ꯑꯁꯦꯡꯕ ꯑꯆꯨꯝꯕꯗꯣ ꯃꯤꯠꯇꯒꯤ ꯄꯤ ꯑꯣꯔꯣ ꯑꯣꯔꯣ ꯇꯥꯔꯒ ꯃꯥꯁꯦ ꯈꯨꯝꯃꯦ ꯍꯥꯏ꯫ ꯑꯗ ꯀꯩꯝꯇ ꯈꯜꯂꯨꯅꯨꯁꯦ, ꯃꯅꯝꯃꯁꯤꯅꯁꯦ ꯁꯨꯝ ꯅꯪ ꯁꯤꯗ ꯁꯨꯝ ꯂꯩꯔꯤꯁꯦ ꯀꯨꯏꯔꯦ, ꯃꯄꯥꯟꯁꯨ ꯁꯨꯡꯊꯣꯛ ꯊꯣꯛꯇꯦ, ꯂꯥꯛꯑꯣ ꯏꯅꯝꯃꯒ ꯑꯁ꯭ꯋꯥꯏꯐꯥꯎ ꯆꯠꯂꯨꯁꯤ, ꯅꯪ ꯆꯥꯅꯤꯡꯕꯗꯨ ꯂꯩꯔꯨꯁꯤ, ꯑꯗꯨ ꯑꯦꯟꯁꯥꯡꯁꯨ ꯂꯩꯔꯒ ꯑꯦꯟꯁꯥꯡ ꯑꯍꯥꯎꯕ ꯑꯃ ꯊꯣꯡꯉ ꯆꯥꯁꯤ, ꯀꯔꯤꯝꯇ ꯈꯜꯂꯨꯅꯨꯅ ꯍꯥꯏꯕꯤꯕꯖꯥꯠꯅꯤꯗ ꯃꯅꯝꯃꯁꯤꯗ꯫ ꯃꯅꯝꯃꯗꯨꯁꯨ ꯊꯕꯛ ꯇꯧꯏ ꯍꯥꯏ, ꯃꯕꯨꯡꯁꯤꯁꯨ ꯊꯕꯛ ꯇꯧꯏ ꯍꯥꯏꯌꯦꯕꯀꯣ꯫ ꯃꯅꯝꯃꯁꯤꯗ ꯄꯨꯊꯣꯛꯄꯤꯔꯦ꯫ ꯃꯥꯅ ꯄꯨꯊꯣꯛꯄꯤꯔꯛꯄ ꯃꯇꯝꯗ ꯃꯥꯒ ꯍꯦꯛ ꯁꯥꯏꯀꯜꯗ ꯍꯦꯛ ꯍꯥꯏꯐꯦꯠ ꯍꯥꯏꯐꯦꯠ ꯌꯦꯡꯅꯕ ꯅꯨꯄꯥꯁꯦꯀꯣ, ꯃꯥꯒ ꯊꯩꯅꯩ ꯍꯥꯏ, ꯃꯥꯅꯗꯤ ꯑꯗꯨꯝ ꯈꯪꯉꯦ ꯍꯥꯏꯌꯦꯕꯀꯣ꯫ ꯑꯗꯨꯒꯤ ꯃꯤꯗꯨꯅꯦ, ꯃꯥ ꯌꯦꯡꯕꯗꯤ ꯉꯝꯗꯦ ꯍꯥꯏ ꯅꯨꯄꯥꯁꯤꯅ, ꯃꯥꯁꯨ ꯑꯗꯨꯝ ꯌꯦꯡꯍꯧꯕꯗꯣꯀꯣ꯫ ꯃꯇꯝꯗ ꯃꯥ ꯈꯤꯇꯪ ꯀꯩꯅꯣ ꯇꯧꯖꯔꯁꯨ ꯋꯥꯈꯜꯗ ꯈꯤꯇꯪꯗꯤ ꯏꯟꯈꯠꯂꯛꯄꯒꯤ ꯈꯤꯇꯪꯗꯤ ꯆꯔꯥꯡꯅꯕ ꯑꯃꯗꯤ ꯐꯥꯎꯈꯤꯕꯗꯣꯀꯣ꯫ ꯑꯗꯨꯃꯥꯏꯅ ꯇꯧꯔꯒ ꯅꯨꯃꯤꯠꯁꯦ ꯑꯦꯟꯁꯥꯡꯁꯦ ꯌꯦꯟ ꯊꯣꯡꯉꯒ ꯃꯥꯁꯦ ꯆꯥꯔꯦ꯫ ꯃꯅꯝꯃꯁꯤꯗ ꯇꯨꯝꯃꯦ꯫ ꯇꯨꯝꯃꯒ ꯂꯩꯃꯤꯟꯅꯔꯦ꯫ ꯂꯩꯃꯤꯟꯅꯕꯗꯤ ꯃꯣꯏꯁꯦ ꯋꯥ ꯈꯟꯅꯔꯦ꯫ ꯑꯉꯥꯡꯁꯦ ꯀꯅꯥꯒ ꯂꯩꯕ, ꯅꯪꯁꯦ ꯀꯅꯥꯒ ꯂꯩꯕ ꯍꯥꯏꯅ ꯈꯟꯅꯔꯦꯀꯣ꯫ ꯑꯗꯣ ꯈꯟꯅꯕ ꯃꯇꯝꯁꯤꯗ ꯑꯩꯈꯣꯏ ꯃꯃꯥꯁꯤꯁꯨ ꯀꯧꯔꯦ꯫ ꯀꯧꯔꯒ ꯍꯥꯏꯅꯔꯦ꯫ ꯋꯥ ꯄꯨꯂꯞ ꯄꯨꯜꯂꯦꯕꯀꯣ꯫ ꯑꯗ "ꯅꯪ ꯀꯅꯥꯒ ꯂꯩꯗꯣꯏꯅꯣ?" ꯍꯥꯏꯕ ꯃꯇꯝꯁꯤꯗ ꯍꯧꯖꯤꯛꯀꯤ ꯅꯨꯄꯤꯁꯤꯅ ꯍꯥꯏ, ꯃꯥꯅ, "ꯑꯩ ꯏꯄꯨꯒ ꯏꯕꯣꯛꯀꯒꯤ ꯃꯅꯥꯛꯇ ꯂꯩꯒꯦꯅ"꯫ ꯃꯕꯣꯛꯅꯁꯨ ꯃꯦꯜꯂꯦ ꯍꯥꯏꯕꯀꯣ ꯋꯥꯁꯦ꯫ "ꯅꯪ ꯑꯩꯈꯣꯏꯒ ꯂꯩꯒꯦ ꯍꯥꯏꯌꯨ, ꯅꯃꯥꯏ ꯃꯅꯥꯛꯇꯁꯨ ꯆꯠꯀꯅꯨ, ꯅꯪ ꯁꯤꯗꯁꯨ ꯂꯩꯍꯧꯒꯅꯨꯀꯣ, ꯁꯤꯗ ꯅꯪꯒꯤ ꯀꯅꯥꯝꯇ ꯂꯩꯇꯦ, ꯅꯪꯒꯤ ꯏ ꯃꯔꯤ ꯑꯝꯇ ꯂꯩꯇꯦ, ꯄꯨꯄꯨꯒ ꯕꯨꯕꯣꯛꯀꯒꯤ ꯃꯅꯥꯛꯇ ꯂꯩꯒꯦ ꯍꯥꯏꯌꯨꯀꯣꯅ" ꯍꯥꯏꯕ ꯀꯥꯟꯁꯤꯗ ꯃꯥꯅ, "ꯑꯩ ꯄꯨꯄꯨꯒ ꯕꯨꯕꯣꯛꯀꯒꯤ ꯃꯅꯥꯛꯇ ꯂꯩꯖꯔꯒꯦꯅ" ꯍꯥꯏ ꯍꯥꯏ꯫ ꯑꯗ, "ꯑꯣ, ꯐꯔꯦ, ꯐꯔꯦꯅ"꯫ ꯍꯧꯖꯤꯛꯀꯤ ꯃꯄꯥ ꯑꯇꯣꯝꯕꯁꯤꯅꯗꯤꯀꯣ, ꯑꯍꯟꯁꯦ ꯁꯤꯅꯗꯤ, "ꯑꯩ ꯁꯤꯗ ꯑꯗꯨꯝ ꯂꯩꯔꯁꯨ ꯌꯥꯕꯅꯤ ꯈꯣꯠꯄꯅꯤꯅ" ꯍꯥꯏ꯫ ꯑꯗꯣ "ꯑꯩ ꯂꯩꯔꯔꯣꯏꯒꯦ" ꯍꯥꯏꯕꯁꯤꯗ ꯄꯩꯁꯥꯒ ꯄꯤꯕꯤꯔꯛꯑꯦ ꯍꯥꯏ꯫ ꯃꯅꯝꯃꯗꯨꯅꯁꯨ ꯁꯦꯜ ꯈꯔ ꯄꯤꯔꯛꯏ, ꯑꯗꯩ ꯃꯥꯒꯤ ꯃꯄꯥ ꯑꯇꯣꯝꯕꯗꯨꯅꯀꯣ, ꯑꯗꯨꯅꯁꯨ ꯃꯥꯒꯤꯗꯃꯛꯇ ꯁꯦꯜ ꯈꯔ ꯄꯤꯔꯛꯑꯦ꯫ ꯑꯗꯨꯒ ꯂꯩꯔꯦ ꯃꯥꯁꯦ ꯃꯄꯨ ꯃꯕꯣꯛꯀꯤ ꯃꯅꯥꯛꯇ ꯃꯇꯝ ꯈꯔ ꯂꯩꯔꯦ꯫ ꯏꯪꯅ ꯆꯤꯛꯅ ꯂꯩꯒꯗꯕ ꯃꯇꯝ ꯑꯃ ꯃꯥꯟꯖꯕꯗꯣꯀꯣ, ꯃꯥꯟꯖꯕꯁꯤꯗ ꯀꯩꯅꯣ ꯇꯧꯔꯦ ꯃꯥꯁꯦ, ꯃꯅꯦ ꯍꯣꯏ ꯃꯥꯝꯃ ꯍꯣꯏꯅ ꯌꯥꯔꯛꯇ꯭ꯔꯦ ꯂꯩꯕ꯫ "ꯃꯥꯒꯤ ꯍꯌꯦꯡ ꯗꯥꯏꯇ ꯀꯅꯥꯅ ꯄꯨꯗꯧꯔꯤꯒꯦ ꯑꯉꯥꯡꯁꯤꯒꯤ?" ꯍꯪꯉꯦ꯫ ꯃꯄꯨ ꯃꯕꯣꯛꯅ ꯍꯥꯏꯔꯦ, "ꯑꯩꯈꯣꯏ ꯑꯗꯨꯝ ꯄꯨꯒꯦ ꯑꯉꯥꯡꯁꯤꯒꯤꯗꯤ, ꯑꯗꯨ ꯌꯥꯔꯣꯏ, ꯁꯤꯗ ꯃꯥꯒꯤ ꯀꯩꯝꯇ ꯀꯥꯟꯅꯐꯝ ꯂꯩꯇꯦ, ꯃꯥꯒꯤ ꯂꯩꯐꯝ ꯂꯩꯇꯦ꯫ ꯏꯃꯥ ꯍꯣꯏ ꯕꯕꯥ ꯍꯣꯏꯅ ꯍꯩ ꯌꯥꯝ ꯁꯤꯡꯉꯛꯀꯅꯨ"꯫ ꯑꯁ, ꯃꯥꯝꯃꯁꯤꯅ ꯑꯩꯈꯣꯏ ꯍꯤꯗꯥꯛ ꯉꯥꯎꯔꯒ ꯍꯥꯏꯇꯥꯔꯦ, ꯆꯩꯗꯅ ꯉꯥꯡꯗꯅ, "ꯃꯃꯥꯗ ꯊꯥꯗꯣꯛꯀꯣ, ꯃꯃꯥꯗꯨꯅ ꯄꯨꯔꯒ ꯄꯨꯔꯛꯄꯅꯤ, ꯃꯃꯥꯒꯤ ꯃꯐꯝꯗ ꯂꯩꯐꯝ ꯂꯩꯒꯗꯕ ꯅꯠꯇ꯭ꯔꯥ ꯈꯣꯠꯀꯗ꯭ꯔꯥꯅ" ꯉꯥꯡꯉꯕ ꯍꯥꯏꯇꯥꯔꯦ꯫ ꯉꯥꯡꯕꯗꯤ ꯎꯄꯥꯏ ꯂꯩꯇꯕꯗꯒꯤ ꯃꯄꯨ ꯃꯕꯣꯛꯁꯨ ꯎꯄꯥꯏ ꯂꯩꯇꯕ, ꯊꯥꯡꯒ ꯄꯨꯊꯣꯛꯇꯅ ꯍꯦꯛꯇ, ꯀꯩ ꯍꯥꯏꯅꯤ, ꯁꯝꯕꯟ ꯈꯥꯅꯔꯗꯕꯅꯤ, ꯅꯣꯏꯅ ꯌꯥꯗ꯭ꯔꯗꯤ ꯈꯣꯠꯇ꯭ꯔꯗꯤ ꯇꯧꯕ꯫ ꯃꯥꯁꯦ ꯀꯩꯅꯣ ꯇꯧꯖꯕꯗꯒꯤ, ꯀꯤꯖꯕꯗꯒꯤ, "ꯏꯕꯣꯛ, ꯑꯩ ꯏꯃꯥꯏ ꯅꯥꯛꯇ ꯂꯩꯔꯒꯦꯅ" ꯍꯥꯏ꯫ ꯃꯃꯥꯁꯦ ꯑꯃꯨꯛ ꯀꯧꯔꯦ꯫ ꯃꯃꯥꯁꯤꯒꯤ ꯃꯅꯥꯛꯁꯤꯗ ꯑꯃꯨꯛ ꯂꯩꯔꯦ꯫ ꯃꯃꯥ ꯂꯩꯔꯤꯕ ꯃꯐꯝꯁꯦ ꯌꯨꯝ ꯅꯠꯇꯦ, ꯑꯩꯈꯣꯏ ꯔꯦꯟꯇꯅꯦꯕꯀꯣ꯫ ꯃꯃꯥꯅ ꯆꯦꯜꯂꯤꯕ ꯅꯨꯄꯥꯁꯤ ꯄꯥꯈꯪꯅꯤ꯫ ꯄꯥꯈꯪꯅꯤ ꯃꯃꯥꯅ ꯍꯟꯅꯤ ꯍꯥꯏꯌꯦꯕꯀꯣ꯫ ꯃꯇꯝ ꯈꯔ ꯂꯩꯔꯦ, ꯀꯥ ꯑꯃꯇꯗ ꯄꯨꯟꯅ ꯂꯩꯃꯤꯟꯅꯔꯦꯀꯣ꯫ ꯃꯥ ꯌꯥꯝ ꯍꯩꯅꯗ꯭ꯔꯦ꯫ ꯃꯃꯥꯁꯤꯗ ꯃꯥ ꯌꯥꯝ ꯁꯥꯎꯅꯤꯡꯉꯦ꯫ ꯁꯥꯎꯅꯤꯡ ꯃꯥꯁꯦ ꯎꯄꯥꯏ ꯂꯩꯇꯅ ꯑꯩꯁꯦ ꯊꯕꯛ ꯑꯃꯇ ꯇꯧꯔꯗꯤ ꯃꯥꯁꯦꯀꯣ, ꯇꯁꯦꯡꯅ ꯈꯜꯂ ꯃꯥ ꯃꯤꯒꯤ ꯃꯤꯅꯥꯏ ꯑꯣꯏꯕ ꯐꯥꯎꯕ ꯆꯠꯂꯒꯦꯅ ꯃꯥꯁꯦ ꯈꯜꯂꯦ ꯍꯥꯏꯕꯀꯣ꯫ ꯑꯗꯩ ꯁꯤꯗꯒꯤ ꯈꯟꯕꯗꯒꯤ ꯃꯥꯅ ꯃꯃꯥꯁꯤꯗ, ꯃꯃꯥꯁꯤꯅꯁꯨ ꯃꯥꯁꯦ ꯂꯩꯍꯟꯅꯤꯡꯗꯕ ꯍꯥꯏꯕ ꯇꯥꯔꯦ꯫ ꯍꯥꯏꯕꯗꯤ ꯀꯥ ꯑꯃꯇꯗ ꯃꯣꯏ ꯑꯍꯨꯝ ꯂꯩꯃꯤꯟꯅꯕꯗꯣ ꯃꯃꯥꯅꯁꯨ ꯄꯥꯝꯗꯦꯕꯀꯣ꯫ ꯑꯗꯩ ꯃꯥꯅꯁꯨ ꯃꯤꯠ ꯌꯥꯝ ꯅꯥꯕ ꯍꯥꯏꯇꯥꯔꯦ, ꯃꯥꯏ ꯇꯨꯝꯐꯝ ꯆꯥꯐꯝꯁꯦ ꯈꯪꯗꯕꯤ꯫ ꯃꯤꯒꯤ ꯃꯇꯩ ꯃꯅꯥꯎ, ꯇꯁꯦꯡꯅ ꯍꯥꯏꯔꯒ ꯃꯇꯩ ꯃꯅꯥꯎ ꯂꯩꯕ ꯀꯥꯗꯨꯗ ꯃꯥ ꯀꯃꯥꯏꯅ ꯆꯪꯉꯨꯗꯣꯏꯅꯣ? ꯑꯗꯨꯅ ꯃꯥꯁꯦ ꯃꯄꯥꯟꯁꯤꯗ ꯀꯨꯏꯅ ꯀꯨꯏꯅꯅꯦ ꯊꯥꯕꯜꯁꯦ ꯌꯦꯡꯉ ꯌꯦꯡꯉꯒ ꯑꯗꯨꯝ ꯂꯩꯕꯀꯣ꯫ ꯃꯣꯏꯁꯤꯅ ꯇꯨꯝꯃꯝꯃꯅꯤ, ꯍꯤꯞꯄꯝꯃꯅꯤ ꯍꯥꯏꯔꯕ ꯃꯇꯝ, ꯄꯨꯡ 10, 11ꯒ ꯇꯥꯔꯕ ꯃꯇꯝꯁꯤꯗ ꯃꯥꯁꯦ ꯆꯪꯗꯣꯏꯅꯦ, ꯈꯪꯕ꯭ꯔꯥ? ꯑꯗꯨꯝ ꯆꯪꯉꯒ ꯂꯩꯕ ꯍꯥꯏꯕ ꯇꯥꯔꯦ꯫ ꯑꯗ ꯌꯥꯝꯅ ꯋꯥꯕ ꯍꯥꯏꯇꯥꯔꯦ꯫ ꯑꯗꯒꯤ ꯀꯩꯅꯣꯁꯨ ꯇꯧꯗꯕ, ꯃꯃꯥꯁꯤꯅ, "ꯑꯦ, ꯅꯪꯕꯨ ꯇꯨꯝꯃꯨ ꯂꯥꯛꯑꯣ, ꯈꯣꯠꯂꯨ ꯂꯥꯛꯑꯣꯅꯦ" ꯀꯥꯏꯅ ꯍꯥꯏꯗꯕ꯫ ꯑꯗꯩ ꯃꯃꯥꯁꯤꯅꯀꯣ ꯄꯥꯈꯪꯁꯤꯒ ꯑꯩꯈꯣꯏ ꯂꯩꯁꯥꯕꯤ ꯃꯆꯥ ꯁꯥꯗꯅ, ꯆꯍꯤ ꯃꯇꯥꯡꯒ ꯆꯥꯟꯅꯗꯕ ꯗ꯭ꯔꯦꯁꯀ ꯍꯦꯛ ꯁꯦꯠꯇꯅ, ꯑꯗꯩꯗ ꯀꯣꯏꯕꯒ ꯆꯠꯈꯤꯕ, ꯑꯗꯩ ꯏꯃꯨꯡꯁꯤꯒꯤ ꯆꯥꯛ ꯊꯣꯡ, ꯍꯥꯏꯗꯤ ꯆꯥꯛ ꯊꯣꯡꯕ, ꯏꯃꯨꯡ ꯂꯣꯏꯁꯤꯟꯕ, ꯔꯦꯟꯠꯀꯤꯗꯤ ꯃꯥ ꯀꯩꯁꯨ ꯌꯥꯝꯗꯤ ꯋꯥꯗꯦ ꯍꯥꯏ꯫ ꯑꯗꯨ ꯃꯥꯅ ꯍꯤꯡꯉꯤꯕ ꯄꯨꯟꯁꯤ ꯃꯍꯤꯡꯁꯦ ꯇꯟꯕꯗꯩ ꯃꯥꯅ ꯃꯃꯥꯗ ꯍꯥꯏ, "ꯏꯃꯥ, ꯑꯩ ꯊꯕꯛ ꯑꯃ ꯆꯠꯂꯒꯦ ꯈꯣꯠꯂꯒꯦ" ꯍꯥꯏꯕꯖꯥꯠꯅꯤ꯫ ꯃꯃꯥꯁꯤꯅꯁꯨ ꯍꯣꯏ ꯍꯥꯏꯔꯒ ꯃꯥꯁꯦ ꯍꯦꯜꯄꯔ ꯑꯣꯏꯅ ꯆꯠꯄ, ꯑꯥꯎꯠꯁꯥꯏꯗꯇ ꯆꯠꯀꯗꯕ, ꯑꯥꯎꯠꯁꯥꯏꯗꯇ ꯑꯩꯈꯣꯏꯒꯤ ꯑꯉꯥꯡ ꯁꯦꯟꯅꯅꯕ, ꯑꯗꯒꯤ ꯆꯥꯛ ꯏꯁꯤꯡ ꯈꯔ ꯃꯇꯦꯡ ꯄꯥꯡꯅꯕ ꯃꯥꯁꯦ ꯆꯠꯂꯦꯀꯣ, ꯑꯥꯎꯠꯁꯥꯏꯗꯇ ꯃꯥꯁꯦ ꯆꯠꯂꯦ꯫ ꯃꯥ ꯌꯥꯝꯅ ꯍꯣꯠꯅꯔꯦ ꯏꯃꯨꯡꯗꯨꯒꯤꯀꯣ꯫ ꯌꯨꯝꯕꯨꯗꯨꯅꯒ, ꯌꯨꯝꯕꯨꯗꯣ ꯑꯗꯨꯝ ꯐꯩ ꯍꯥꯏꯌꯦ, ꯑꯗꯣ ꯑꯃꯨꯛꯃꯨꯛ ꯉꯥꯡꯉꯛꯄꯗꯗꯤ ꯊꯋꯥꯏ ꯅꯨꯡꯉꯥꯏꯇꯕ ꯃꯇꯥꯡꯗꯤ ꯌꯥꯎꯏ ꯍꯥꯏꯌꯦꯕꯀꯣ꯫ ꯍꯥꯏꯗꯤ ꯑꯉꯥꯡꯁꯤꯅꯒ ꯑꯩꯈꯣꯏ ꯁꯪꯒꯣꯝꯒꯁꯦ ꯑꯗꯨꯝ ꯊꯛꯎ ꯌꯥꯗꯕ, ꯊꯛꯎ ꯌꯥꯗꯕꯒꯤ ꯑꯉꯥꯡꯁꯦ ꯑꯗꯨꯝ, ꯑꯉꯥꯡ ꯀꯞꯍꯜꯂꯤꯗꯣ ꯀꯩꯒꯤꯅꯣ ꯀꯥꯏꯅ, ꯑꯉꯥꯡꯁꯦ ꯑꯗꯨꯝ ꯀꯞꯄ, ꯑꯣ ꯍꯥꯏꯔꯒ ꯑꯗꯨꯝ ꯀꯞꯄ ꯑꯃ ꯂꯩꯗꯥꯏꯅꯦ ꯑꯉꯥꯡ ꯃꯆꯥꯁꯦ꯫ ꯑꯗꯩ ꯁꯪꯒꯣꯝꯁꯤꯅꯀꯣ ꯊꯤꯠꯂꯒ ꯈꯔ ꯍꯦꯛ ꯁꯥꯃꯜꯂꯤ ꯍꯥꯏꯕ, ꯈꯔ ꯍꯦꯛ ꯏꯪꯉꯒꯅ ꯏꯪꯃꯜꯂꯤ ꯍꯥꯏꯕ, ꯍꯥꯏꯅ ꯉꯥꯡꯕꯤꯕꯁꯨ ꯌꯥꯎꯋꯤ꯫ ꯃꯤꯁꯨ ꯃꯆꯥꯗꯣ ꯅꯨꯡꯁꯤꯕꯒꯤꯅꯦꯕꯀꯣ꯫ ꯑꯗꯨꯃꯛꯅ ꯃꯉꯣꯟꯗ ꯐꯨꯕ ꯆꯩꯗꯅ ꯉꯥꯡꯕꯗꯤ ꯅꯠꯇꯕ ꯉꯥꯏꯍꯥꯛꯇꯨꯒꯤ꯫ ꯑꯗꯨꯒ ꯑꯗꯨꯃꯥꯏꯅ ꯇꯧꯕꯗꯒꯤ ꯃꯥꯁꯦ ꯉꯝꯅꯕꯀꯣ, ꯍꯥꯏꯗꯤ ꯁꯤ ꯑꯩ ꯄꯨꯟꯁꯤꯒꯤ ꯂꯝꯕꯤꯅꯤ, ꯁꯤ ꯑꯩꯒꯤ ꯇꯧꯗ ꯌꯥꯗ꯭ꯔꯕ ꯏꯊꯧꯅꯤꯀꯣ, ꯑꯩꯅ ꯇꯧꯔꯤꯁꯦ ꯁꯦꯜꯒꯤꯗꯃꯛꯇꯅꯤ, ꯑꯩ ꯏꯁꯥꯒꯤꯗꯃꯛꯇꯅꯤ ꯈꯜꯂꯒ ꯃꯥꯅ ꯑꯉꯥꯡꯗꯨ ꯌꯥꯝ ꯁꯦꯟꯅꯔꯛꯏ꯫ ꯑꯉꯥꯡꯗꯨꯁꯨ ꯌꯥꯝ ꯅꯨꯡꯁꯤ ꯍꯥꯏꯌꯦꯕꯀꯣ꯫ ꯃꯉꯣꯟꯗ ꯑꯣꯏꯅ ꯑꯗꯨꯝ, ꯃꯃꯥ ꯑꯃ ꯑꯣꯏꯅ ꯃꯉꯣꯟꯗ ꯈꯟꯕꯗꯣ, ꯃꯥꯅ ꯄꯣꯏ, ꯄꯝꯃꯤ, ꯅꯨꯡꯁꯤ, ꯑꯗꯒꯤ ꯇꯨꯝꯕꯃꯛꯇ ꯑꯣꯏꯔꯁꯨ ꯃꯥꯒ ꯑꯗꯨꯝ ꯇꯨꯝꯕ, ꯑꯗꯒꯤ ꯃꯃꯥꯁꯤꯅ ꯇꯨꯝꯃꯝꯗꯥꯏꯗꯒ ꯊꯥꯡꯖꯟꯕꯀꯣ, ꯊꯥꯡꯖꯟꯕꯤꯕ ꯀꯥꯏꯁꯦ ꯅꯨꯡꯉꯥꯏꯖꯗꯦ ꯍꯥꯏꯕꯀꯣ, ꯃꯥꯒ ꯑꯗꯨꯝ ꯇꯨꯃꯤꯟꯅꯔꯕꯅꯤꯅ꯫ ꯑꯗꯒꯤ ꯌꯥꯝꯅ ꯅꯨꯡꯉꯥꯏꯅ ꯂꯩꯔꯦ, ꯍꯥꯏꯗꯤ ꯃꯥ ꯊꯕꯛ ꯈꯛꯇꯅꯤ, ꯇꯦꯟꯁꯟ ꯑꯃꯠꯇ ꯂꯩꯇꯦ ꯍꯥꯏꯕ ꯃꯉꯣꯟꯗ꯫ ꯊꯕꯛꯇꯣ ꯐꯖꯅ ꯅꯤꯡꯊꯤꯖꯅ ꯁꯨꯔꯒ ꯂꯣꯏꯔꯦ, ꯑꯗꯨꯒ ꯃꯉꯣꯟꯗ ꯅꯨꯡꯉꯥꯏꯇꯕ ꯋꯥꯈꯜꯁꯤꯡꯗꯤ ꯑꯃꯠꯇ ꯂꯩꯇ꯭ꯔꯦ꯫ ꯑꯗꯩ ꯁꯨꯝ ꯍꯥꯏꯗꯤ ꯌꯨꯝꯕꯨꯗꯨꯅꯒ ꯍꯥꯏꯐꯦꯠ ꯅꯣꯡ ꯐꯥꯗꯣꯛ ꯁꯣꯏꯔꯦ ꯈꯣꯠꯂꯦ ꯉꯥꯡꯉꯛꯄꯁꯦ, ꯁꯨꯝ ꯂꯩꯃꯤꯟꯅꯔꯕꯅꯤꯅ ꯃꯥꯁꯨ ꯀꯩꯁꯨ ꯈꯜꯂꯛꯇꯕꯗꯣꯀꯣ, ꯑꯁ ꯉꯥꯛꯇꯪꯒꯤ ꯁꯥꯎꯔꯒ ꯉꯥꯡꯖꯔꯤꯅꯤ, ꯉꯥꯏꯍꯥꯛ ꯂꯩꯔꯒ ꯐꯒꯤꯅꯤꯗ ꯀꯥꯏꯅꯒ ꯑꯁꯨꯃꯥꯏꯅꯒ ꯈꯟꯕ꯫ ꯃꯥꯒꯤ ꯄꯨꯟꯁꯤꯅ ꯅꯤꯡꯁꯤꯡꯕ ꯑꯍꯨꯝꯈꯛ ꯂꯩ ꯍꯥꯏ, ꯑꯩꯅ ꯁꯤꯗ꯭ꯔꯤ ꯐꯥꯎꯕ ꯀꯥꯎꯔꯣꯏꯗꯕ ꯑꯍꯨꯝ꯫ ꯑꯍꯥꯟꯕꯗꯅꯀꯣ, ꯃꯥꯒꯤ ꯁꯣꯜꯍꯧꯔꯕ ꯃꯄꯨ ꯃꯕꯣꯛꯇꯣ ꯑꯗꯨ ꯃꯥꯅ ꯅꯤꯡꯁꯤꯡꯉꯤ꯫ "ꯅꯣꯏꯕꯨ ꯕꯕꯥꯅꯁꯨ ꯌꯨꯝꯗ ꯑꯗꯨꯝ ꯍꯜꯂꯛꯄꯁꯨ ꯅꯠꯇꯦ, ꯅꯣꯏꯕꯨ ꯀꯃꯥꯏꯅ ꯍꯤꯡꯉꯤꯒꯕ?" ꯑꯅꯤꯁꯨꯕꯗ ꯃꯥꯒꯤ ꯃꯕꯣꯛ ꯃꯄꯨꯀꯣ, ꯃꯃꯥ ꯄꯣꯛꯄ ꯃꯕꯣꯛ ꯃꯄꯨꯗꯣ, "ꯅꯣꯏꯕꯨ ꯀꯃꯥꯏꯅ ꯍꯤꯡꯉꯤ? ꯃꯥꯃꯣ ꯍꯣꯏ, ꯏꯅꯦ ꯍꯣꯏꯅ ꯅꯣꯏꯕꯨ ꯂꯨꯅ ꯇꯧꯕꯤꯕ꯭ꯔꯥ? ꯑꯩꯒꯤ ꯍꯥꯀꯟꯗ ꯅꯣꯏꯗꯨꯕꯨ ꯀꯃꯥꯏꯅ ꯂꯩꯔꯤꯕ?"ꯅ꯫ ꯑꯍꯨꯝꯁꯨꯕꯗ ꯃꯉꯣꯟꯗ ꯃꯥꯒ ꯈꯔ ꯈꯔ ꯃꯤꯆꯥꯟꯅꯖꯈꯤꯕ, ꯃꯥꯒꯤ ꯊꯃꯣꯏꯗ ꯈꯔ ꯈꯔ ꯅꯨꯡꯁꯤ ꯃꯃꯤ ꯇꯥꯖꯈꯤꯕ, ꯀꯅꯥꯅꯣꯗꯤ ꯈꯪꯗꯕꯀꯣ꯫ ꯍꯣꯏ, ꯃꯥꯅ ꯑꯩꯕꯨꯗꯤ ꯈꯪꯕ ꯃꯇꯝꯗ ꯑꯩꯕꯨ ꯌꯥꯝꯅ ꯍꯪꯒꯣꯏꯅ ꯂꯥꯟꯅ ꯎꯈꯤꯕꯗꯤ ꯌꯥꯏ, ꯑꯗꯨꯕꯨ ꯑꯩꯅꯗꯤ ꯃꯥꯁꯦ ꯑꯗꯨꯝ ꯄꯨꯟꯁꯤꯒꯤ ꯑꯣꯏꯅ ꯅꯨꯄꯥ ꯍꯥꯏꯕꯗꯣ ꯅꯪꯅ ꯑꯍꯥꯟꯕ ꯑꯣꯏꯅ ꯎꯕꯅꯤꯅ ꯅꯪꯕꯨꯗꯤ ꯑꯩꯅ ꯄꯨꯟꯁꯤꯒꯤ ꯀꯥꯎꯔꯣꯏꯅ ꯍꯥꯏꯌꯦ ꯃꯥꯅ꯫ ꯁꯤꯁꯤꯅꯤ ꯃꯥꯁꯦ ꯁꯨꯃꯥꯏꯅ ꯂꯩꯔꯤ ꯍꯥꯏꯌꯦ꯫ ꯑꯗ ꯁꯨꯃꯥꯏꯅ ꯁꯨꯝ ꯂꯩꯕꯗꯤ ꯌꯥꯕ ꯅꯠꯇꯦꯀꯣ ꯃꯥꯒꯤ ꯄꯨꯟꯁꯤꯁꯦ꯫ ꯑꯗꯣ ꯍꯧꯖꯤꯛꯇꯤ ꯃꯥꯁꯦ ꯁꯨꯃꯥꯏꯅ ꯑꯗꯨꯝ ꯍꯦꯜꯄꯔ ꯑꯣꯏꯔꯒ ꯂꯩꯔꯤ꯫ ꯑꯗꯣ ꯁꯤꯗꯒꯤ ꯐꯪꯉꯛꯄ ꯁꯦꯜꯁꯤꯅ ꯑꯩꯁꯨ ꯇꯧꯕ ꯌꯥꯕ ꯈꯔꯗꯤ ꯇꯧꯒꯦꯅ ꯈꯜꯂꯦꯅ ꯅꯦꯔꯦꯇꯔ ꯑꯩꯉꯣꯟꯗ ꯇꯝꯕꯤꯔꯛꯏ꯫ ꯁꯤꯅꯤ ꯉꯁꯤꯒꯤ ꯋꯥꯔꯤꯁꯦ꯫ ꯃꯤꯒꯤ ꯄꯨꯟꯁꯤꯁꯦꯀꯣ ꯌꯥꯝꯅ ꯋꯥꯏ, ꯑꯋꯥꯕ ꯃꯌꯥꯝ ꯑꯃ ꯂꯩ꯫ ꯑꯗꯣ ꯁꯤꯗ ꯏꯃꯥ ꯏꯄꯥ ꯂꯩꯕ ꯑꯩꯈꯣꯏꯗꯤ ꯌꯥꯝ ꯅꯨꯡꯉꯥꯏꯅ ꯂꯩꯕ ꯌꯥꯏꯑꯕꯀꯣ꯫ ꯅꯨꯡꯉꯥꯏꯊꯣꯛꯅ ꯂꯩꯕ ꯃꯇꯝꯗ ꯏꯃꯥ ꯏꯄꯥꯅ ꯈꯔ ꯋꯥꯕꯗꯀꯣ, ꯈꯤꯇꯪ ꯃꯇꯦꯡ ꯄꯥꯡꯁꯦ, ꯑꯩꯈꯣꯏꯒꯤ ꯄꯣꯠ ꯑꯃ ꯂꯩꯌꯨ ꯍꯥꯏꯕꯗ ꯂꯩꯕ ꯉꯝꯗꯦ ꯍꯥꯏꯔꯗꯤ ꯂꯩꯗꯕ ꯌꯥꯔꯣꯏ ꯀꯥꯏꯅꯒ ꯑꯩꯈꯣꯏꯅ ꯍꯥꯏꯕꯗꯣꯀꯣ, ꯑꯗꯣ ꯑꯩꯈꯣꯏ ꯍꯥꯏꯔꯣꯏꯁꯦ, ꯅꯠꯇ꯭ꯔꯥ? ꯉꯝꯗ꯭ꯔꯗꯤ ꯉꯝꯗ꯭ꯔꯦꯗꯅ, ꯏꯃꯥ ꯉꯝꯗ꯭ꯔꯗꯤ ꯇꯣꯛꯑꯁꯦ, ꯑꯗꯨꯃꯥꯏꯅ ꯍꯥꯏꯕꯤꯌꯨ꯫ ꯅꯨꯡꯁꯤꯅꯕꯁꯤꯅ ꯈ꯭ꯋꯥꯏꯗꯒꯤ ꯃꯔꯨꯅꯤ꯫ ꯀꯥꯏꯅꯈꯤꯕ ꯄꯣꯠꯁꯛ ꯑꯃꯗ ꯑꯃꯨꯛ ꯍꯜꯂꯛꯀꯗꯕ ꯅꯠꯇꯦꯕ꯫ ꯇꯥꯝꯅꯈ꯭ꯔꯕ ꯃꯤꯗꯣ, ꯍꯣꯏ, ꯅꯛꯁꯤꯟꯅꯒꯦ ꯍꯥꯏꯕꯁꯨ ꯌꯥꯏ, ꯌꯥꯗꯕ ꯃꯇꯥꯡꯁꯨ ꯂꯩꯌꯦꯕ꯫ ꯌꯥꯗꯕꯁꯤꯗꯤ ꯌꯥꯝꯅ ꯋꯥꯗ꯭ꯔꯅꯦꯀꯣ? ꯑꯗꯨꯅꯤ ꯑꯩꯅ ꯃꯌꯥꯝꯗ ꯃꯦꯁꯦꯖ ꯄꯤꯅꯤꯡꯕꯗꯤ, ꯑꯩꯈꯣꯏꯒꯤ ꯅꯨꯄꯤꯁꯤꯡꯁꯤꯅ ꯃꯌꯨꯝ ꯄꯥꯟꯕ ꯃꯇꯝꯗꯀꯣ, ꯃꯆꯥ ꯂꯩꯔꯒꯗꯤ ꯃꯆꯥꯒꯤꯁꯨ ꯈꯔ ꯈꯟꯕꯤꯌꯨ꯫ ꯑꯩꯅ ꯃꯃꯥꯡꯗꯁꯨ ꯍꯟꯖꯤꯟ ꯍꯟꯖꯤꯟ ꯍꯥꯏꯕꯤꯔꯦ, ꯑꯗꯨꯝ ꯍꯥꯏꯖꯔꯤꯗꯅꯀꯣ, ꯍꯥꯏꯗꯤ ꯌꯥꯝ ꯋꯥꯏ ꯍꯥꯏꯕ꯫ ꯑꯉꯥꯡꯁꯤꯃ ꯃꯥꯡꯕꯗ ꯑꯩꯈꯣꯏ ꯁꯃꯥꯖ ꯑꯃꯁꯦ ꯑꯗꯨꯝ ꯃꯥꯡꯉꯦꯕꯀꯣ꯫ ꯌꯥꯝ ꯅꯨꯡꯉꯥꯏꯇꯕ ꯋꯥꯔꯤꯅꯤ ꯁꯤꯁꯦ꯫ ꯐꯔꯦ, ꯉꯁꯤꯒꯤꯗꯤ ꯑꯩ ꯋꯥꯔꯤꯁꯦ ꯁ꯭ꯋꯥꯏꯗ ꯂꯣꯏꯁꯤꯟꯖꯔꯒꯦ꯫ ꯁꯣꯏꯈꯤ ꯂꯥꯟꯈꯤꯕ ꯈꯨꯗꯤꯡꯃꯛ ꯃꯌꯥꯝꯅ ꯍꯥꯟꯅꯒꯨꯝꯅ ꯉꯥꯛꯄꯤꯕꯒꯨꯝ ꯉꯁꯤꯁꯨ ꯉꯥꯛꯄꯤꯌꯨ ꯍꯥꯏꯖꯔꯤ꯫